ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯐꯖꯕꯤ ꯑꯃꯗꯤ ꯊꯣꯏꯕꯤ, ꯃꯈꯣꯏ ꯑꯅꯤ ꯌꯥꯝꯅ ꯂꯨꯅ ꯇꯤꯟꯅꯔꯝꯃꯤ꯫ ꯐꯖꯕꯤ ꯃꯕꯨꯛ ꯌꯥꯝꯅ ꯐꯔꯝꯃꯤ, ꯑꯗꯨꯒ ꯊꯣꯏꯕꯤꯅ ꯃꯁꯥꯒꯤ ꯑꯣꯏꯖꯕ ꯈꯔ ꯊꯤꯔꯝꯃꯤ꯫ ꯐꯖꯕꯤꯅ, "ꯏꯇꯥ ꯊꯣꯏꯕꯤ, ꯏꯕꯥꯅꯤ ꯉꯁꯤꯗꯤ ꯆꯤꯡꯌꯥꯗ ꯆꯠꯇꯨꯅ ꯌꯦꯂꯥꯡ ꯀꯦꯡꯉꯣꯏ ꯍꯦꯛꯎꯁꯤꯔꯥ?" "ꯍꯣꯏ, ꯌꯥꯏꯌꯦ ꯏꯇꯥ꯫ ꯑꯗꯨ ꯏꯇꯥ, ꯏꯕꯥꯅꯤ ꯆꯞ ꯃꯥꯟꯅꯕ ꯄꯣꯂꯥꯡꯁꯦ ꯄꯨꯔꯒ ꯆꯠꯁꯤꯀꯣ?" "ꯍꯣꯏ ꯏꯇꯥ, ꯑꯗꯨꯗꯤ ꯊꯣꯛꯑꯁꯤꯔꯥ?" "ꯍꯣꯏ ꯏꯇꯥ꯫" ꯐꯖꯕꯤ ꯑꯃꯗꯤ ꯊꯣꯏꯕꯤ ꯆꯤꯡ ꯃꯌꯥ ꯌꯧꯔꯛꯇꯨꯅ ꯌꯦꯂꯥꯡ ꯀꯦꯡꯉꯣꯏ ꯍꯦꯛꯄ ꯍꯧꯔꯝꯃꯤ꯫ ꯐꯖꯕꯤꯗꯤ ꯌꯥꯝꯅ ꯍꯦꯛꯂꯝꯃꯤ, ꯑꯗꯨꯒ ꯊꯣꯏꯕꯤꯗꯤ ꯄꯥꯛꯅ ꯌꯥꯝꯅ ꯍꯦꯛꯂꯝꯗꯦ꯫ "ꯏꯇꯥ, ꯄꯣꯂꯥꯡꯁꯤꯡꯁꯤ ꯊꯝꯃꯒ ꯉꯥꯏꯍꯥꯛꯇ ꯄꯣꯊꯥꯁꯤ꯫ ꯅꯨꯡꯁꯥꯒ ꯁꯥꯕꯁꯤꯗ ꯌꯥꯝꯅ ꯋꯥꯏ꯫" ꯐꯖꯕꯤꯅ, "ꯍꯣꯏ, ꯌꯥꯏꯌꯦ ꯏꯇꯥ꯫" ꯁꯤ ꯍꯥꯏꯗꯨꯅ ꯊꯣꯏꯕꯤ ꯑꯃꯗꯤ ꯐꯖꯕꯤ ꯑꯅꯤꯗꯨ ꯃꯈꯨꯠꯇꯒꯤ ꯄꯣꯂꯥꯡꯗꯨ ꯊꯝꯗꯨꯅ ꯄꯣꯊꯥꯔꯝꯃꯤ꯫ ꯊꯣꯏꯕꯤꯅ ꯂꯣꯟꯅ ꯐꯖꯕꯤꯅ ꯍꯦꯛꯂꯨꯕ ꯌꯦꯂꯥꯡ ꯀꯦꯡꯉꯣꯏꯗꯨ ꯀꯌꯥꯝ ꯌꯥꯝꯒꯦ ꯍꯥꯏꯕꯗꯨ ꯌꯦꯡꯂꯝꯃꯤ꯫ ꯐꯖꯕꯤꯒꯤ ꯌꯥꯝꯅ ꯌꯥꯝꯕ ꯌꯦꯂꯥꯡ ꯀꯦꯡꯉꯣꯏꯗꯨ ꯎꯕꯗ ꯊꯣꯏꯕꯤ ꯌꯥꯝꯅ ꯀꯜꯂꯛꯂꯝꯃꯤ꯫ ꯃꯍꯥꯛꯅ ꯂꯣꯟꯅ ꯐꯖꯕꯤꯒꯤ ꯄꯣꯂꯥꯡꯗꯨ ꯂꯧꯔꯝꯃꯤ꯫ ꯃꯥꯒꯤ ꯌꯥꯝꯗꯕꯗꯨꯅ ꯐꯖꯕꯤꯗ ꯄꯤꯔꯝꯃꯤ꯫ ꯐꯖꯕꯤꯅ, "ꯏꯇꯥ, ꯃꯝꯁꯤꯜꯂꯛꯑꯅꯤ꯫ ꯈꯔ ꯍꯦꯛꯍꯧꯅꯕ ꯇꯧꯁꯤ, ꯑꯗꯨꯒ ꯌꯨꯝꯗ ꯅꯨꯃꯤꯠ ꯇꯥꯗ꯭ꯔꯤꯉꯩꯗ ꯍꯟꯅꯕ꯫" "ꯍꯣꯏ ꯏꯇꯥ꯫" ꯁꯤ ꯍꯥꯏꯗꯨꯅ ꯊꯣꯏꯕꯤ ꯑꯃꯗꯤ ꯐꯖꯕꯤ ꯍꯧꯒꯠꯅꯗꯨꯅ ꯃꯥꯒꯤ ꯃꯥꯒꯤ ꯄꯣꯂꯥꯡꯗꯨ ꯄꯥꯏꯅꯔꯛꯂꯝꯃꯤ꯫ ꯐꯖꯕꯤ ꯋꯥꯈꯜꯗ ꯈꯜꯂꯤ, "ꯀꯔꯤ ꯃꯇꯧꯅꯣꯅꯦ? ꯑꯩꯅ ꯍꯦꯛꯈꯤꯕ ꯌꯦꯂꯥꯡ ꯀꯦꯡꯉꯣꯏ ꯃꯌꯥꯝꯗꯨꯒ ꯌꯥꯝꯅ ꯌꯥꯎꯔꯝꯗꯕꯗꯧꯅ ꯎꯔꯤꯁꯤꯕꯣ? ꯑꯁ, ꯑꯩꯒꯤ ꯋꯥꯈꯜꯁꯤꯁꯨ ꯀꯅꯥꯅꯕꯨ ꯂꯧꯕꯤꯗꯣꯏꯅꯣꯗ?" ꯊꯣꯏꯕꯤꯅ, "ꯁꯤꯈꯩ ꯂꯩꯔꯗꯤ ꯌꯣꯟꯕꯗꯁꯨ ꯁꯦꯜ ꯐꯪꯒꯅꯤ꯫ ꯑꯩꯅ ꯍꯦꯛꯄ ꯌꯥꯝꯗꯕꯗꯨꯗꯤ ꯑꯝꯇ ꯐꯪꯂꯣꯏꯗꯣꯏꯅꯦꯕ꯫" ꯉꯥꯏꯍꯥꯛ ꯍꯦꯛꯅꯔꯕ ꯃꯇꯨꯡꯗ ꯐꯖꯕꯤ ꯑꯃꯗꯤ ꯊꯣꯏꯕꯤꯁꯨ ꯌꯨꯝꯗ ꯍꯜꯂꯛꯇꯨꯅ ꯃꯕꯥꯅꯤꯅ ꯍꯦꯛꯂꯛꯄ ꯌꯦꯂꯥꯡ ꯀꯦꯡꯉꯣꯏꯗꯨ ꯀꯩꯊꯦꯜ ꯃꯆꯥꯗ ꯌꯣꯟꯊꯣꯛꯂꯝꯁꯤ ꯍꯥꯏꯅꯗꯨꯅ ꯌꯣꯜꯂꯝꯃꯤ꯫ ꯊꯣꯏꯕꯤ ꯑꯃꯗꯤ ꯐꯖꯕꯤ ꯁꯦꯜ ꯈꯔ ꯈꯔ ꯄꯨꯗꯨꯅ ꯌꯨꯝꯂꯣꯝꯗ ꯑꯃꯨꯛ ꯍꯜꯂꯛꯂꯝꯃꯤ꯫ ꯍꯜꯂꯛꯄꯒꯤ ꯂꯝꯕꯤꯗ ꯊꯣꯏꯕꯤꯅ ꯃꯥꯒꯤ ꯁꯦꯜ ꯑꯗꯨ ꯃꯁꯤꯡ ꯊꯤꯒꯦ ꯇꯧꯕꯗ ꯁꯦꯜ ꯑꯗꯨ ꯌꯥꯎꯔꯝꯗ꯭ꯔꯦ꯫ "ꯏꯇꯥ, ꯑꯩꯒꯤ ꯁꯦꯜꯗꯣ?" ꯇꯥꯍꯧꯔ ꯃꯥꯜꯂꯦ꯫ ꯀꯃꯥꯏꯅ ꯇꯧꯗꯣꯏꯅꯣ? ꯑꯩ ꯁꯦꯜ ꯑꯝꯇ ꯌꯥꯎꯔꯝꯗ꯭ꯔꯦ꯫" ꯁꯤ ꯍꯥꯏꯗꯨꯅ ꯊꯣꯏꯕꯤꯗꯨ ꯂꯝꯕꯤꯗꯨꯗ ꯀꯟꯅ ꯀꯞꯈꯠꯂꯛꯂꯝꯃꯤ꯫ ꯂꯝꯕꯤ ꯆꯠꯄ ꯃꯤꯁꯤꯡꯅ ꯀꯤꯔꯨꯛ ꯀꯤꯔꯨꯛ ꯌꯦꯡꯗꯨꯅ ꯆꯠꯅꯔꯝꯃꯤ꯫ ꯐꯖꯕꯤꯅ, "ꯀꯩꯅꯣ ꯍꯥꯏꯁꯤꯕꯣ? ꯏꯇꯥ, ꯀꯃꯥꯏꯅ ꯇꯧꯔꯤꯅꯣ? ꯐꯖꯅ ꯑꯝꯇ ꯌꯦꯡꯉꯨꯁꯦ꯫ ꯒ꯭ꯌꯥꯟ ꯇꯥꯅ ꯌꯦꯡꯉꯨꯕ, ꯀꯞꯀꯅꯣꯕ꯫ ꯁꯦ, ꯃꯤ ꯂꯣꯏꯅ ꯌꯦꯡꯅꯔꯦ꯫ ꯐꯖꯅ ꯊꯤꯁꯦꯕ꯫" "ꯌꯦꯡꯉꯦ, ꯌꯥꯎꯗ꯭ꯔꯕ ꯏꯇꯥ꯫ ꯀꯩꯊꯦꯜ ꯃꯆꯥ ꯐꯥꯎ ꯆꯠꯇꯨꯅ ꯑꯃꯨꯛꯇ ꯌꯦꯡꯂꯨꯁꯤ ꯂꯥꯛꯑꯣ꯫" "ꯍꯣꯏ, ꯌꯦꯡꯉꯨꯔꯁꯤ ꯂꯥꯛꯑꯣ꯫" ꯁꯤ ꯍꯥꯏꯗꯨꯅ ꯊꯣꯏꯕꯤ ꯑꯃꯗꯤ ꯐꯖꯕꯤ ꯃꯈꯣꯏ ꯑꯅꯤ ꯁꯦꯜ ꯇꯥꯍꯧꯕꯗꯨ ꯊꯤꯕ ꯂꯥꯛꯂꯝꯃꯤ, ꯑꯗꯨ ꯐꯪꯗ꯭ꯔꯦ꯫ ꯊꯣꯏꯕꯤꯗꯤ ꯌꯥꯝꯅ ꯀꯞꯂꯝꯃꯤ꯫ ꯃꯥꯒꯤ ꯃꯇꯧ ꯑꯗꯨ ꯎꯕꯗ ꯐꯖꯕꯤ ꯅꯨꯡꯉꯥꯏꯇꯗꯨꯅ ꯃꯥꯒꯤ ꯁꯦꯜ ꯁꯔꯨꯛ ꯑꯗꯨ ꯌꯦꯟꯅꯔꯁꯤ ꯍꯥꯏꯗꯨꯅ ꯌꯦꯟꯅꯔꯝꯃꯤ꯫ ꯐꯖꯕꯤ ꯃꯌꯨꯝ ꯌꯧꯔꯛꯇꯨꯅ ꯃꯃꯥꯕꯨ ꯀꯧꯔꯝꯃꯤ꯫ ꯃꯃꯥ ꯏꯕꯦꯜꯂꯩꯁꯨ ꯏꯃꯨꯡꯗꯒꯤ ꯃꯆꯥꯅ ꯀꯧꯕ ꯇꯥꯕꯗꯨꯗ ꯊꯣꯔꯛꯂꯝꯃꯤ꯫ "ꯕꯦꯝꯃ, ꯅꯪ ꯍꯜꯂꯛꯂꯕꯔꯣ? ꯀꯌꯥꯝ ꯍꯦꯛꯂꯛꯑꯒꯦꯅꯦ ꯅꯈꯣꯏ ꯑꯅꯤꯕꯣ?" "ꯏꯃꯥ, ꯈꯔ ꯍꯦꯛꯂꯛꯑꯦ꯫ ꯀꯩꯊꯦꯜꯗ ꯏꯇꯥ ꯊꯣꯏꯕꯤ ꯏꯕꯥꯅꯤ ꯀꯩꯊꯦꯜ ꯃꯆꯥꯗ ꯑꯣꯏꯅꯅꯦ ꯌꯣꯟꯊꯣꯛꯑꯝꯃꯁꯦ ꯍꯥꯏꯗꯨꯅ ꯌꯣꯟꯊꯣꯛꯑꯝꯃꯤ꯫ ꯑꯗꯨꯒ ꯏꯃꯥ, ꯏꯇꯥꯒꯤ ꯁꯦꯜꯁꯤꯡꯗꯣ ꯇꯥꯍꯧꯗꯅ ꯑꯃꯨꯛ ꯏꯇꯥ ꯏꯕꯥꯅꯤ ꯀꯣꯏꯊꯤ ꯊꯤꯕꯅꯤ꯫ ꯐꯪꯗꯕꯗꯒꯤ ꯑꯩꯒꯤ ꯁꯦꯜꯗꯨꯅ ꯏꯇꯥ ꯏꯕꯥꯅꯤꯅꯦ ꯑꯃꯨꯛ ꯇꯪꯈꯥꯏ ꯌꯦꯟꯅ ꯊꯣꯛꯈ꯭ꯔꯦ꯫" "ꯏꯍꯦ, ꯑꯣꯟꯊꯣꯛꯄꯅꯤꯗ꯫ ꯐꯔꯦ, ꯐꯔꯦ꯫ ꯑꯗꯨꯝꯅ ꯅꯗꯥꯒ ꯄꯨꯟꯁꯤ ꯆꯨꯞꯄ ꯑꯗꯨꯃꯛ ꯑꯔꯩ ꯂꯩꯇ ꯍꯪꯅꯗꯨꯅ ꯅꯨꯡꯁꯤꯅꯅ ꯂꯩꯒꯗꯕꯅꯤꯀꯣ꯫ ꯑꯁꯦꯡꯕ ꯃꯔꯨꯞ ꯑꯃ ꯍꯥꯏꯕꯁꯦ ꯃꯤꯄꯨꯝ ꯈꯨꯗꯤꯡꯃꯛꯅ ꯍꯦꯛꯇ ꯐꯪꯕ ꯅꯠꯇꯦ꯫ ꯃꯤꯑꯣꯏꯕ ꯑꯃꯒꯤ ꯄꯨꯟꯁꯤꯗ ꯃꯔꯨꯞ ꯍꯥꯏꯕꯁꯤꯁꯨ ꯃꯃꯜ ꯌꯥꯝꯈ꯭ꯔꯕ ꯄꯣꯠꯁꯛ ꯑꯃꯅꯤ꯫ ꯃꯁꯤ ꯅꯪ ꯈꯛ ꯀꯥꯎꯔꯣꯏꯗꯕꯅꯤꯀꯣ꯫" "ꯍꯣꯏ ꯏꯃꯥ, ꯑꯗꯣ ꯑꯩꯁꯨ ꯏꯇꯥ ꯊꯣꯏꯕꯤꯕꯨ ꯌꯥꯝ ꯅꯨꯡꯁꯤꯗ꯫ ꯏꯇꯥꯅꯁꯨ ꯑꯩꯕꯨ ꯌꯥꯝ ꯅꯨꯡꯁꯤꯕꯅꯤ ꯏꯃꯥ꯫" ꯊꯦꯝꯕ ꯊꯪꯅꯕ ꯈꯨꯜꯗꯒꯤ ꯃꯔꯝ ꯌꯥꯝꯅ ꯃꯣꯛꯄ ꯅꯨꯄꯥ ꯑꯃꯅꯤ꯫ ꯃꯈꯣꯏꯒꯤ ꯏꯅꯥꯛꯁꯨ ꯌꯥꯝꯅ ꯈꯨꯜꯂꯝꯃꯤ꯫ ꯃꯍꯥꯛ ꯐꯖꯕꯤꯒ ꯅꯨꯡꯁꯤꯅꯔꯝꯃꯤ꯫ ꯊꯦꯝꯕꯒꯤ ꯃꯃꯥꯟꯅꯕ ꯕꯨꯡꯆꯥꯅ ꯊꯣꯏꯕꯒ ꯅꯨꯡꯁꯤꯅꯔꯝꯃꯤ꯫ ꯕꯨꯡꯆꯥꯒꯤꯗꯤ ꯈꯔ ꯅꯪꯕ ꯏꯃꯨꯡ ꯑꯣꯏꯔꯝꯃꯤ꯫ ꯕꯨꯡꯆꯥꯅ, "ꯏꯇꯥꯎ ꯊꯦꯝꯕ, ꯉꯁꯤꯗꯤ ꯊꯪꯅꯕ ꯈꯨꯜꯗ ꯆꯠꯇꯨꯅ ꯐꯖꯕꯤꯒꯤ ꯊꯣꯏꯕꯤꯒ ꯎꯅꯔꯨꯁꯤ꯫ ꯀꯨꯏꯔꯦ ꯎꯅꯈꯤꯗꯕ꯫" "ꯍꯣꯏ, ꯌꯥꯏ ꯏꯇꯥꯎ, ꯆꯠꯂꯨꯁꯤ꯫ ꯑꯩꯁꯨ ꯐꯖꯕꯤꯗꯣ ꯎꯅꯤꯡꯉꯦ꯫ ꯉꯔꯥꯡ ꯁꯪꯒꯣꯝ ꯌꯣꯟꯈꯤꯕꯒꯤ ꯁꯦꯜꯁꯨ ꯈꯔ ꯂꯩꯔꯤ꯫ ꯃꯥꯒꯤ ꯆꯥꯅꯕꯁꯨ ꯈꯔ ꯂꯩꯕꯤꯔꯝꯕ ꯌꯥꯅꯤ꯫" "ꯍꯣꯏ ꯏꯇꯥꯎ, ꯑꯗꯨꯗꯤ ꯆꯠꯂꯨꯔꯁꯤ꯫ ꯅꯨꯃꯤꯗꯥꯡ ꯋꯥꯏꯔꯝꯗꯣ ꯏꯇꯥꯎ, ꯑꯩꯗꯤ ꯁꯦꯜꯁꯨ ꯑꯝꯇ ꯂꯩꯇꯦ꯫ ꯊꯣꯏꯕꯤꯒꯤ ꯀꯩꯁꯨ ꯄꯤꯅꯤꯡꯉꯥꯏ ꯂꯩꯇꯦ꯫ ꯑꯁ, ꯇꯟꯕꯨ ꯇꯟꯁꯤꯜꯂꯦꯗ꯫" "ꯑꯁ, ꯑꯗꯨꯒꯤꯕꯨ ꯀꯩꯝ ꯈꯟꯒꯅꯨꯁꯦ꯫ "ꯏꯇꯥꯎ, ꯑꯩꯅ ꯄꯤꯔꯝꯒꯗꯣꯏꯗꯣ ꯐꯖꯕꯤ ꯃꯊꯟꯇꯒꯤ ꯅꯠꯇꯦ, ꯊꯣꯏꯕꯤ ꯃꯕꯥꯅꯤ ꯆꯥꯃꯤꯟꯅꯅꯕꯅꯤ꯫ ꯀꯩꯅꯣ? ꯑꯗꯨꯒ ꯊꯃꯣꯏ ꯁꯦꯡꯉ ꯂꯣꯏꯔꯦꯗ꯫ ꯅꯨꯡꯁꯤꯅꯕ ꯍꯥꯏꯁꯤꯗꯤ ꯅꯪꯅ ꯅꯨꯡꯁꯤꯅꯕ ꯋꯥ ꯈꯔ ꯍꯥꯏꯕꯗ ꯑꯗꯨꯝ ꯀꯦꯜꯂꯗꯕꯅꯤ꯫ ꯊꯣꯏꯕꯤꯗꯣ ꯁꯦꯜ ꯀꯩꯁꯨ ꯗꯔꯀꯥꯔ ꯇꯥꯗꯦꯀꯣ꯫" ꯑꯁꯨꯝꯅ ꯍꯥꯏꯅꯗꯨꯅ ꯅꯨꯃꯤꯗꯥꯡ ꯋꯥꯏꯔꯝꯒꯤ ꯃꯇꯝꯅꯤ꯫ ꯊꯦꯝꯕ ꯑꯃꯗꯤ ꯕꯨꯡꯆꯥ ꯍꯧꯅꯗꯨꯅ ꯐꯖꯕꯤ ꯑꯃꯗꯤ ꯊꯣꯏꯕꯤꯕꯨ ꯎꯅꯕ ꯂꯥꯛꯂꯝꯃꯤ꯫ ꯕꯨꯡꯆꯥ ꯋꯥ ꯉꯥꯡꯕ, ꯅꯨꯄꯤꯕꯨ ꯊꯦꯝꯕ ꯀꯌꯥ ꯍꯩꯔꯝꯗꯦ꯫ ꯑꯗꯨꯕꯨ ꯊꯦꯝꯕꯗꯤ ꯅꯨꯄꯤꯕꯨ ꯊꯦꯝꯕ, ꯅꯨꯡꯁꯤꯕ ꯋꯥꯍꯩ ꯍꯥꯏꯕ, ꯅꯨꯄꯤꯕꯨ ꯁꯨꯝꯕ ꯌꯥꯝꯅ ꯍꯩꯔꯝꯃꯤ꯫ ꯊꯣꯏꯕꯤ ꯑꯃꯗꯤ ꯐꯖꯕꯤꯁꯨ ꯊꯣꯛꯂꯛꯂꯝꯃꯤ꯫ ꯃꯈꯣꯏꯕꯨ ꯎꯕꯗ ꯍꯔꯥꯎꯅ ꯃꯈꯣꯏꯒꯤ ꯃꯅꯥꯛꯇ ꯆꯪꯂꯛꯂꯝꯃꯤ꯫ ꯊꯦꯝꯕꯅ, "ꯏꯆꯜ ꯊꯣꯏꯕꯤ, ꯅꯪꯁꯨ ꯏꯇꯥꯎꯒ ꯋꯥꯔꯤ ꯉꯥꯏꯍꯥꯛ ꯁꯥꯟꯅꯖꯔꯣ꯫ ꯑꯩꯁꯨ ꯑꯩꯈꯣꯏꯒꯤ ꯐꯖꯕꯤꯒ ꯋꯥꯔꯤ ꯉꯥꯏꯍꯥꯛ ꯁꯥꯟꯅꯔꯝꯒꯦꯀꯣ꯫" "ꯍꯣꯏ ꯇꯥ ꯊꯦꯝꯕ꯫" ꯑꯁꯨꯝꯅ ꯍꯥꯏꯅꯗꯨꯅ ꯊꯦꯝꯕꯒ ꯐꯖꯕꯤꯒ ꯑꯃ, ꯊꯣꯏꯕꯤꯒ ꯕꯨꯡꯆꯥꯒ ꯑꯃ ꯃꯥꯒꯤ ꯃꯥꯒꯤ ꯆꯥꯊꯣꯛꯅꯗꯨꯅ ꯋꯥꯔꯤ ꯁꯥꯟꯅꯗꯨꯅ ꯐꯝꯂꯤ꯫ ꯊꯦꯝꯕꯅ, "ꯐꯖꯕꯤ, ꯅꯪꯁꯦ ꯐꯗꯤ ꯐꯖꯩꯕꯣ꯫ ꯑꯩꯗꯤ ꯅꯪꯒꯤ ꯐꯖꯕꯗ ꯉꯥꯎꯖꯕꯅꯦ꯫ ꯄꯨꯟꯁꯤ ꯆꯨꯞꯄ ꯅꯪꯉꯣꯟꯗꯗ ꯉꯥꯎꯍꯟꯕꯤꯌꯨꯀꯣ꯫ ꯏꯅꯥꯛꯇ ꯂꯦꯡꯗꯅ ꯂꯩꯕꯤꯌꯨꯀꯣ꯫" "ꯇꯥ ꯊꯦꯝꯕꯅ ꯍꯥꯏꯁꯤꯅꯗꯤ ꯑꯩꯅ ꯊꯤꯖꯤꯜꯂꯛꯂꯗꯤ ꯄꯥꯝꯕꯤꯔꯣꯏꯗꯕꯒꯤ ꯋꯥꯅꯤꯅꯦ꯫" "ꯑꯁ, ꯑꯗꯨꯏ ꯋꯥ ꯅꯠꯇꯦꯕ, ꯐꯖꯕꯤ꯫ ꯁꯨꯝ ꯍꯥꯏꯕꯅꯦꯕ꯫ ꯑꯗꯨ ꯐꯖꯕꯤ, ꯑꯩꯅ ꯅꯪꯒꯤ ꯈꯨꯗꯣꯜ ꯑꯃ ꯄꯨꯔꯛꯏ꯫ ꯀꯩꯅꯣ ꯌꯦꯡꯒꯦꯔꯣ?" "ꯌꯦꯡꯒꯦ ꯇꯥ ꯊꯦꯝꯕ꯫ ꯀꯩ ꯈꯨꯗꯣꯜꯅꯣ?" ꯊꯦꯝꯕ ꯅꯥꯆꯣꯝ ꯑꯃ ꯂꯧꯊꯣꯔꯛꯇꯨꯅ ꯐꯖꯕꯤꯗ ꯌꯦꯡꯍꯜꯂꯤ꯫ "ꯁꯤ, ꯑꯩꯅ ꯅꯪꯒꯤꯗꯃꯛ ꯄꯨꯔꯛꯄ ꯈꯨꯗꯣꯜꯅꯤ, ꯐꯖꯕꯤ꯫ ꯂꯠꯅꯕ ꯂꯩꯇꯅ ꯂꯧꯁꯤꯟꯕꯤꯌꯨꯀꯣ꯫" ꯐꯖꯕꯤ ꯅꯥꯆꯣꯝꯗꯨ ꯎꯕꯗ ꯍꯔꯥꯎꯅ, "ꯑꯌꯥ, ꯇꯥ ꯊꯦꯝꯕ, ꯁꯤ ꯅꯥꯆꯣꯝꯁꯤ ꯌꯥꯝ ꯐꯖꯩ꯫ ꯑꯩ ꯌꯥꯝꯅꯁꯨ ꯄꯥꯝꯃꯤ꯫ ꯑꯗꯣ ꯅꯈꯨꯠꯃꯛꯅ ꯑꯩꯒꯤ ꯅꯥꯞꯄꯁꯤꯗ ꯆꯤꯟꯕꯤꯔꯝꯃꯨꯗꯅ꯫" "ꯏꯈꯨꯠꯅ ꯅꯤꯉꯣꯜ ꯅꯪꯒꯤ ꯌꯦꯠꯀꯤ ꯅꯥꯞꯄꯗ ꯅꯪꯒꯤꯗꯃꯛ ꯆꯤꯡꯖꯥꯎꯒꯨꯝꯅ ꯂꯦꯞꯇꯨꯅ ꯑꯩ ꯂꯩꯔꯦ ꯇꯥꯛꯅꯅꯕ ꯆꯤꯜꯂꯒꯦ ꯈꯟꯗꯨꯅ ꯄꯨꯔꯛꯂꯕꯅꯤ꯫" ꯁꯤ ꯍꯥꯏꯗꯨꯅ ꯊꯦꯝꯕꯅ ꯐꯖꯕꯤꯒꯤ ꯌꯦꯠꯀꯤ ꯅꯥꯞꯄꯗ ꯂꯩꯔꯥꯡ ꯅꯥꯆꯣꯝ ꯑꯗꯨꯕꯨ ꯆꯤꯟꯕꯤꯔꯝꯃꯤ꯫ ꯐꯖꯕꯤ ꯍꯔꯥꯎꯅ ꯃꯣꯃꯣꯟ ꯅꯣꯛꯆꯔꯝꯃꯤ꯫ ꯂꯥꯞꯇꯛꯅ ꯊꯣꯏꯕꯤꯅꯁꯨ ꯊꯦꯝꯕ ꯑꯃꯗꯤ ꯐꯖꯕꯤꯅ ꯇꯧꯔꯤꯕ ꯃꯑꯣꯡꯗꯨ ꯎꯔꯝꯃꯤ꯫ ꯃꯗꯨ ꯎꯕꯗ ꯊꯦꯝꯕꯕꯨ ꯌꯥꯝꯅꯁꯨ ꯀꯜꯂꯛꯂꯝꯃꯤ꯫ ꯕꯨꯡꯆꯥꯅ, "ꯀꯩꯗꯧꯔꯦ ꯊꯣꯏꯕꯤ? ꯏꯇꯥꯎꯍꯣꯏꯒꯤ ꯃꯥꯏꯀꯩꯗ ꯑꯗꯨꯝ ꯌꯦꯡꯗꯨꯅ ꯂꯩꯔꯕꯗꯤ ꯅꯪꯕꯨ ꯌꯨꯝ ꯍꯟꯅꯤꯡꯉꯕꯣ?" "ꯀꯩꯝ ꯇꯧꯗꯦ꯫ ꯑꯗꯣ ꯇꯥ ꯕꯨꯡꯆꯥ, ꯅꯪ ꯑꯩꯕꯨ ꯅꯨꯡꯁꯤꯕ꯭ꯔꯥ?" "ꯃꯁꯤꯕꯨ ꯋꯥꯅꯤꯅ ꯑꯗꯨꯝ ꯈꯪꯗ ꯂꯩꯔꯤꯁꯤꯗ ꯑꯃꯨꯛ ꯍꯪꯉꯤꯁꯤꯕꯨ ꯇꯟꯗ꯭ꯔꯣ?" ꯄꯨꯡꯆꯥ ꯅꯨꯡꯁꯤꯕ ꯋꯥꯍꯩꯁꯤ ꯈꯨꯝꯕ ꯏꯀꯥꯏꯕꯗꯒꯤ ꯋꯥ ꯂꯩꯊꯣꯛꯂꯝꯃꯤ꯫ "ꯊꯣꯏꯕꯤ, ꯐꯖꯕꯤ ꯅꯕꯥꯅꯤꯕꯨ ꯆꯤꯡꯌꯥꯗ ꯌꯦꯂꯥꯡ ꯀꯦꯡꯉꯣꯏ ꯍꯦꯛꯄ ꯍꯦꯛ ꯍꯦꯛ ꯆꯠꯄꯗꯣ ꯆꯠꯂꯤꯕ꯭ꯔꯣ ꯍꯧꯖꯤꯛꯁꯨ?" ꯊꯣꯏꯕꯤ ꯁꯥꯎꯔꯞꯅ, "ꯎꯝ, ꯃꯔꯛ ꯃꯔꯛꯇ ꯆꯠꯂꯤ꯫ ꯍꯥꯟꯅꯒꯨꯝꯅ ꯇꯣꯏꯅꯗꯤ ꯆꯠꯇ꯭ꯔꯦꯗ꯫" ꯃꯈꯣꯏ ꯃꯔꯤꯁꯨ ꯋꯥꯔꯤ ꯁꯥꯕ ꯂꯣꯏꯔꯗꯨꯅ ꯌꯨꯝ ꯌꯨꯝꯗ ꯆꯪꯅꯔꯁꯤ ꯍꯥꯏꯗꯨꯅ ꯍꯧꯒꯠꯅꯔꯛꯂꯦ꯫ ꯌꯨꯝ ꯆꯪꯂꯝꯗꯥꯏꯗ ꯊꯦꯝꯕꯅ ꯊꯣꯏꯕꯤꯒꯤ ꯑꯆꯥ ꯑꯊꯛ ꯂꯩꯗꯨꯅ ꯆꯥꯃꯤꯟꯅꯧ ꯍꯥꯏꯗꯨꯅ ꯑꯄꯥꯝꯕ ꯀꯩ ꯀꯩꯅꯣ ꯈꯔꯁꯨ ꯂꯩꯌꯨ ꯍꯥꯏꯗꯨꯅ ꯁꯦꯜꯁꯨ ꯄꯤꯔꯝꯃꯤ꯫ ꯄꯨꯡꯆꯥꯗꯤ ꯊꯣꯏꯕꯤꯗ ꯀꯔꯤꯁꯨ ꯄꯤꯔꯝꯗꯦ꯫ ꯆꯠꯂꯒꯦ ꯍꯥꯏꯗꯨꯅ ꯊꯦꯝꯕꯅ ꯊꯣꯏꯕꯤꯗ ꯑꯣꯟꯁꯤꯜꯂꯛꯄꯗ ꯊꯣꯏꯕꯤꯅ ꯊꯦꯝꯕꯗ ꯏꯔꯥꯡ ꯃꯤꯠꯌꯦꯡ ꯌꯦꯡꯗꯨꯅ ꯀꯩꯍꯧꯔꯝꯃꯤ꯫ ꯊꯣꯏꯕꯤꯒꯤ ꯃꯤꯠꯌꯦꯡ ꯑꯗꯨ ꯐꯖꯕꯤꯁꯨ ꯎꯔꯝꯃꯤ, ꯑꯗꯨ ꯐꯖꯕꯤꯗꯤ ꯀꯩꯁꯨ ꯈꯜꯂꯝꯗꯦ꯫ ꯏꯆꯝ ꯆꯝꯅ ꯌꯦꯡꯂꯤꯕꯣꯏ ꯈꯜꯂꯝꯃꯤ, ꯑꯗꯨꯒ ꯊꯦꯝꯕꯗꯤ ꯊꯣꯏꯕꯤꯒꯤ ꯃꯤꯠꯌꯦꯡ ꯑꯗꯨ ꯍꯩꯅꯗꯕ ꯐꯥꯎꯔꯝꯃꯤ꯫ ꯊꯦꯝꯕ ꯑꯃꯗꯤ ꯕꯨꯡꯆꯥ ꯍꯜꯂꯛꯄꯒꯤ ꯂꯝꯕꯤꯗ ꯊꯦꯝꯕꯅ, "ꯏꯇꯥꯎ, ꯅꯪꯒ ꯊꯣꯏꯕꯤꯒ ꯅꯨꯡꯁꯤꯅꯔꯤꯕꯁꯤ, ꯁꯤꯕꯨ ꯀꯌꯥꯝ ꯅꯨꯡꯁꯤꯅꯔꯒꯦ? ꯍꯥꯏꯗꯤ, ꯑꯩꯈꯣꯏ ꯐꯖꯕꯤ ꯏꯕꯥꯅꯤꯅ ꯅꯨꯡꯁꯤꯅꯔꯤꯕ ꯁꯨꯃꯥꯏꯅ ꯅꯨꯡꯁꯤꯅꯔꯕ꯭ꯔꯕ?" "ꯏꯇꯥꯎ, ꯈꯪꯗꯦꯗ, ꯊꯣꯏꯕꯤꯁꯦ ꯑꯩ ꯈꯛꯇꯅ ꯅꯨꯡꯁꯤꯕ ꯃꯥꯜꯂꯤꯗ꯫ ꯃꯥꯅꯗꯤ ꯑꯩꯁꯦ ꯀꯌꯥ ꯄꯥꯝꯗ ꯃꯥꯜꯂꯦꯕ꯫ ꯃꯥꯒꯤ ꯏꯃꯨꯡꯒ ꯑꯩꯈꯣꯏ ꯏꯃꯨꯡꯒꯁꯨ ꯌꯦꯡꯅꯕꯗ ꯑꯩꯈꯣꯏꯅ ꯈꯔ ꯅꯣꯞꯄꯁꯤꯗ꯫" "ꯏꯇꯥꯎ, ꯁꯦꯜ ꯄꯥꯏꯕ ꯄꯥꯏꯗꯕ, ꯅꯨꯡꯁꯤꯕꯗ ꯊꯃꯣꯏ ꯁꯦꯡꯕꯗꯨꯅꯤꯅꯦ ꯃꯔꯨꯗꯤ꯫ ꯁꯦꯜꯗꯤ ꯍꯌꯦꯡ ꯄꯨꯟꯅ ꯂꯩꯃꯤꯟꯅꯔ ꯃꯇꯝꯗ ꯊꯣꯡ ꯃꯥꯟꯅꯅ ꯇꯥꯟꯃꯤꯟꯅꯕꯗ ꯑꯗꯨꯝ ꯅꯨꯡꯉꯥꯏꯔꯛꯀꯗꯕ ꯃꯔꯩꯔꯦ꯫" "ꯍꯣꯏ, ꯑꯗꯨꯕꯨꯗꯤ ꯆꯨꯝꯕ ꯏꯇꯥꯎ꯫" ꯃꯈꯣꯏꯁꯨ ꯃꯈꯣꯏ ꯃꯈꯣꯏꯒꯤ ꯈꯨꯜ ꯌꯧꯔꯗꯨꯅ ꯃꯥꯒꯤ ꯃꯥꯒꯤ ꯃꯌꯨꯝꯗ ꯆꯪꯅꯔꯝꯃꯤ꯫ ꯊꯣꯏꯕꯤꯗꯤ ꯊꯦꯝꯕꯅ ꯉꯁꯤ ꯐꯖꯕꯤꯗ ꯇꯧꯔꯤꯕ ꯃꯑꯣꯡꯗꯨ ꯎꯕꯗ ꯄꯨꯡꯉꯥꯎ ꯉꯥꯎꯕ ꯍꯥꯏꯕꯗꯨ ꯑꯣꯏꯔꯝꯃꯤ꯫ ꯃꯍꯥꯛ ꯋꯥꯈꯜ ꯃꯋꯣꯟ ꯃꯋꯣꯟ ꯈꯜꯂꯝꯃꯤ꯫ ꯑꯁꯨꯝꯅ ꯃꯇꯝ ꯈꯔ ꯍꯧꯈ꯭ꯔꯦ꯫ ꯅꯣꯡꯃ ꯐꯖꯕꯤꯗꯨ ꯊꯣꯏꯕꯤꯒꯤ ꯃꯌꯨꯝꯗ ꯏꯁꯤꯡ ꯁꯣꯛꯂꯨꯁꯤ ꯍꯥꯏꯗꯨꯅ ꯍꯧꯕ ꯂꯥꯛꯂꯝꯃꯤ꯫ ꯊꯣꯏꯕꯤ ꯊꯣꯛꯂꯛꯇꯨꯅ ꯏꯁꯤꯡ ꯑꯗꯨ ꯁꯣꯛꯃꯤꯟꯅꯔꯝꯃꯤ꯫ ꯊꯣꯏꯕꯤꯅ, "ꯏꯇꯥ, ꯅꯪꯒꯤ ꯇꯥ ꯊꯦꯝꯕꯁꯦ ꯀꯌꯥꯝ ꯐꯩ?" "ꯏꯇꯥ, ꯍꯌꯦꯡ ꯂꯨꯍꯣꯡꯂꯕ ꯃꯇꯨꯡꯒꯤꯗꯤ ꯈꯪꯗꯦ, ꯍꯧꯖꯤꯛꯀꯤ ꯑꯣꯏꯅꯗꯤ ꯌꯥꯝꯅ ꯐꯩ꯫ ꯑꯩꯕꯨꯁꯨ ꯌꯥꯝꯅ ꯂꯨꯅ ꯇꯧꯕꯤ꯫ ꯅꯨꯡꯁꯤꯕ ꯋꯥꯍꯩ ꯃꯌꯥꯝ ꯑꯃꯁꯨ ꯍꯥꯏꯕꯤꯗꯨꯅ ꯑꯩꯕꯨ ꯃꯥꯒꯤ ꯋꯥꯈꯜꯗ ꯉꯥꯎꯕ ꯍꯥꯏꯕꯗꯨꯅꯤ ꯃꯥꯅ ꯑꯩꯉꯣꯟꯗ ꯑꯣꯏꯍꯜꯂꯤꯕꯁꯦ꯫ ꯑꯗꯣ ꯇꯥ ꯕꯨꯡꯆꯥꯗꯤ ꯀꯃꯥꯏ ꯇꯧꯒꯦ?" "ꯑꯩꯗꯤꯅꯦ, ꯇꯥ ꯕꯨꯡꯆꯥꯁꯦ ꯁꯨꯛꯄꯥꯝ ꯍꯦꯛ ꯄꯥꯝꯗꯦ꯫ ꯏꯕꯦꯝꯃ, ꯑꯩꯅ ꯄꯥꯝꯕ ꯅꯨꯄꯥ ꯑꯃ ꯍꯦꯛ ꯂꯥꯛꯄꯒꯅꯦ, ꯑꯃꯗ ꯑꯣꯏꯅ ꯑꯗꯨꯝ ꯂꯨꯍꯣꯡꯈ꯭ꯔꯗꯧꯅꯤ꯫ ꯇꯥ ꯄꯨꯡꯆꯥ ꯍꯣꯏꯒꯤ ꯏꯃꯨꯡꯗꯤ ꯌꯥꯝꯅꯁꯨ ꯋꯥꯏ ꯍꯥꯏꯌꯦ꯫ ꯊꯪꯅꯕ ꯈꯨꯜꯗ ꯑꯩꯈꯣꯏ ꯏꯃꯥꯒꯤ ꯃꯅꯥꯎꯅꯨꯄꯤ ꯑꯃ ꯂꯩꯕꯗꯣ, ꯑꯗꯨꯅ ꯑꯗꯨꯝ ꯍꯥꯏꯔꯛꯏ꯫ ꯇꯥ ꯊꯦꯝꯕ ꯍꯣꯏꯒꯤꯗꯤ ꯌꯥꯝ ꯅꯨꯡꯉꯥꯏ ꯍꯥꯏ꯫ ꯏꯇꯥ ꯊꯣꯏꯕꯤ, ꯀꯩꯅꯣ ꯅꯪꯅ ꯍꯥꯏꯔꯤꯕ ꯋꯥꯗꯨꯕꯣ? ꯅꯨꯡꯁꯤꯕꯕꯨ ꯐꯥꯒꯤꯗꯧꯅ ꯑꯗꯨꯃꯥꯏꯅ ꯇꯧꯕꯤꯅꯨꯀꯣ꯫ ꯇꯥ ꯄꯨꯡꯆꯥꯗꯣ ꯌꯥꯝꯅꯁꯨ ꯆꯝꯖꯕꯅꯦ꯫ ꯁꯦꯜꯒꯤꯕꯨ ꯀꯩꯅꯣ, ꯇꯥꯜꯂꯒ ꯂꯣꯏꯅ ꯐꯪꯕ ꯉꯥꯛꯇꯅꯤ꯫ ꯈꯪꯗꯦ, ꯈꯪꯗꯦ, ꯑꯗꯨ ꯑꯣꯏꯔꯁꯨ ꯑꯩꯗꯤ ꯁꯨꯛꯄꯥꯝ ꯍꯦꯛ ꯄꯥꯝꯗꯦ꯫ ꯅꯨꯄꯥꯅ ꯃꯔꯣꯜ ꯑꯃ ꯊꯣꯛꯇ꯭ꯔꯤꯕ, ꯅꯨꯄꯤꯗ ꯀꯔꯝꯕ ꯅꯨꯡꯁꯤꯕ ꯋꯥꯍꯩ ꯍꯥꯏꯒꯅꯤ ꯍꯥꯏꯕꯁꯨ ꯈꯪꯗꯕ ꯅꯨꯄꯥꯁꯤꯕꯨ ꯀꯅꯥꯅ ꯄꯥꯝꯗꯣꯏꯅꯣꯕ? ꯊꯣꯏꯕꯤꯁꯨ ꯃꯌꯨꯝ ꯌꯧꯗꯨꯅ ꯂꯩꯍꯧꯔꯝꯃꯤ꯫ ꯐꯖꯕꯤꯁꯨ ꯊꯣꯏꯕꯤꯒꯤ ꯋꯥꯍꯩꯗꯨꯗ ꯄꯨꯡꯆꯥꯒꯤꯗꯃꯛ ꯈꯜꯂꯒ ꯅꯨꯡꯉꯥꯏꯇꯅ ꯏꯁꯤꯡ ꯑꯗꯨ ꯄꯨꯗꯨꯅ ꯍꯜꯂꯛꯂꯝꯃꯤ꯫ ꯊꯣꯏꯕꯤ ꯅꯣꯡꯃꯗꯤ ꯊꯪꯅꯕ ꯈꯨꯜꯗ ꯊꯦꯝꯕꯕꯨ ꯎꯅꯕ ꯂꯥꯛꯂꯝꯃꯤ꯫ ꯊꯦꯝꯕꯒꯤ ꯌꯨꯝ ꯊꯤꯗꯨꯅ ꯆꯪꯂꯛꯂꯝꯃꯤ꯫ ꯊꯦꯝꯕꯁꯨ ꯏꯪꯈꯣꯜ ꯁꯨꯗꯨꯅ ꯂꯩꯔꯝꯃꯤ꯫ ꯑꯦ, ꯊꯣꯏꯕꯤ, ꯌꯥꯝ ꯊꯥꯖꯗꯅ ꯐꯖꯕꯤꯁꯨ ꯌꯥꯎꯔꯛꯄ꯭ꯔꯣ? ꯀꯗꯥꯏ ꯆꯠꯂꯨꯕꯅꯣ ꯅꯪꯕꯣ? ꯆꯪꯉꯣ ꯂꯥꯛꯑꯣ꯫ ꯌꯥꯎꯔꯛꯇꯦꯗ ꯇꯥ ꯊꯦꯝꯕ꯫ ꯑꯩꯁꯦ ꯇꯥ ꯊꯦꯝꯕꯗ ꯋꯥꯔꯤ ꯑꯝꯇ ꯇꯝꯒꯦ ꯍꯥꯏꯗꯅ ꯍꯦꯛꯇ ꯂꯥꯛꯑꯕ꯫ ꯕꯨꯡꯆꯥꯒꯤ ꯋꯥ ꯃꯥꯜꯂꯤꯗ꯫ ꯑꯗꯣ ꯀꯩ ꯋꯥꯅꯣ ꯍꯥꯏꯌꯣ, ꯍꯦꯛꯇ ꯍꯥꯏꯌꯣ꯫ ꯀꯩꯝ ꯈꯜꯂꯨꯅꯨ ꯏꯆꯜꯁꯤꯗꯤ꯫ ꯇꯥ ꯊꯦꯝꯕ, ꯑꯩꯅ ꯍꯥꯏꯗꯣꯏ ꯋꯥꯁꯦ ꯇꯥ ꯊꯦꯝꯕ ꯂꯥꯟꯅꯗꯤ ꯈꯟꯅꯨꯀꯣ꯫ ꯐꯖꯕꯤꯗꯣ ꯅꯣꯡꯄꯣꯛꯂꯣꯝꯒꯤ ꯊꯪꯅꯕ ꯈꯨꯜꯗꯒꯤ ꯅꯨꯄꯥ ꯑꯃꯒ ꯌꯥꯝꯅ ꯄꯠ ꯇꯠꯅ ꯅꯨꯡꯁꯤꯅꯈ꯭ꯔꯦ꯫ ꯑꯩꯁꯨ ꯄꯥꯎꯁꯦ ꯇꯥꯕꯒ ꯇꯥ ꯊꯦꯝꯕꯗ ꯍꯥꯟꯅ ꯍꯥꯏꯍꯧꯅꯕ ꯍꯥꯏꯗꯅ ꯂꯥꯛꯏꯕꯅꯤ꯫ ꯀꯩꯅꯣ ꯅꯪꯅ ꯍꯥꯏꯔꯤꯁꯤꯕꯨ ꯊꯣꯏꯕꯤ? ꯑꯁꯦꯡꯕ꯭ꯔꯥ ꯍꯥꯏꯌꯣ꯫ ꯃꯗꯨꯒꯤ ꯋꯥꯗꯨꯅ ꯑꯁꯦꯡꯕ ꯑꯣꯏꯔꯕ? ꯑꯩꯅ ꯐꯖꯕꯤꯒ ꯂꯣꯟꯅ ꯅꯨꯡꯁꯤꯅꯔꯤꯕ ꯅꯨꯄꯥꯗꯣ ꯁꯣꯏꯗꯅ ꯍꯥꯠꯀꯅꯤ꯫ ꯊꯦꯝꯕꯒꯤ ꯋꯥꯗꯨ ꯇꯥꯕꯗ ꯊꯣꯏꯕꯤ ꯌꯥꯝꯅ ꯄꯥꯈꯠꯂꯝꯃꯤ꯫ ꯑꯗꯨꯕꯨ ꯃꯥꯒꯤ ꯄꯥꯈꯠꯄꯗꯨ ꯐꯥꯖꯤꯟꯗꯨꯅ ꯅꯨꯡꯉꯥꯏꯇꯕ ꯁꯥꯗꯨꯅ, "ꯇꯥ ꯊꯦꯝꯕ, ꯑꯗꯨꯝꯅ ꯇꯧꯕ ꯍꯧꯅꯗꯦꯗ꯫ ꯅꯨꯄꯤ ꯑꯃꯒꯤꯗꯃꯛꯇ ꯃꯃꯜ ꯌꯥꯝꯂꯕ ꯇꯥ ꯊꯦꯝꯕꯒꯤ ꯄꯨꯟꯁꯤꯕꯨ ꯃꯥꯡꯍꯟꯒꯗꯕ ꯅꯠꯇꯦ꯫ ꯑꯗꯨ ꯇꯥ ꯊꯦꯝꯕ, ꯐꯖꯕꯤꯅ ꯇꯥ ꯊꯦꯝꯕꯕꯨ ꯊꯦꯡꯅꯔꯕꯗꯤ ꯑꯃꯨꯛ ꯍꯟꯅ ꯎꯅꯕ ꯂꯥꯛꯇꯅꯕ ꯍꯥꯏꯕꯤꯌꯨ ꯍꯥꯏꯅ ꯌꯥꯝ ꯀꯟꯅꯁꯨ ꯍꯥꯏꯔꯝꯃꯤ꯫" ꯑꯁꯨꯝꯅ ꯁꯦꯝ ꯁꯥꯕ ꯋꯥꯍꯩ ꯀꯌꯥ ꯊꯣꯏꯕꯤꯅ ꯊꯦꯝꯕꯒꯤ ꯃꯐꯝꯗ ꯍꯥꯏꯖꯤꯜꯂꯝꯃꯤ꯫ ꯊꯦꯝꯕꯁꯨ ꯌꯥꯝꯅ ꯀꯞꯂꯝꯃꯤ, ꯌꯥꯝꯅꯁꯨ ꯁꯥꯎꯔꯝꯃꯤ꯫ ꯊꯦꯝꯕ ꯍꯧꯖꯤꯛꯇꯤ ꯌꯨ ꯉꯥꯎꯗꯨꯅ ꯑꯗꯨꯃꯛꯁꯨ ꯂꯩꯈꯤꯔꯝꯃꯤ꯫ ꯕꯨꯡꯆꯥꯁꯨ ꯃꯇꯝ ꯑꯗꯨꯗ ꯌꯨꯝꯗ ꯂꯩꯔꯝꯗꯦ꯫ ꯊꯪꯅꯕ ꯈꯨꯜꯗ ꯁꯦꯜ ꯇꯥꯟꯕ ꯆꯠꯈꯤꯕ ꯃꯇꯥꯡꯅꯤ꯫ ꯃꯗꯨꯒꯤ ꯈꯨꯗꯣꯡꯆꯥꯕ ꯂꯧꯗꯨꯅ ꯊꯣꯏꯕꯤꯅ ꯕꯨꯡꯆꯥꯁꯨ ꯊꯪꯅꯕ ꯈꯨꯜꯗ ꯅꯨꯄꯤ ꯑꯇꯣꯞꯄ ꯂꯧꯗꯨꯅ ꯂꯩꯈꯤꯕ ꯁꯥꯗꯨꯅ ꯀꯞꯁꯤꯟꯅꯔꯝꯃꯤ꯫ ꯊꯦꯝꯕꯒꯤ ꯀꯥꯏꯔꯕ ꯊꯃꯣꯏꯕꯨꯁꯨ ꯊꯦꯝꯖꯤꯟꯅꯕ ꯍꯣꯠꯅꯔꯝꯃꯤ꯫ ꯁꯣꯝꯗꯅ ꯐꯖꯕꯤ ꯅꯨꯃꯤꯠ ꯈꯨꯗꯤꯡꯒꯤ ꯊꯦꯝꯕꯕꯨ ꯉꯥꯏꯖꯔꯝꯃꯤ, ꯑꯗꯨꯕꯨ ꯂꯥꯛꯄ ꯀꯧꯕꯗꯤ ꯂꯩꯔꯝꯗꯦ꯫ ꯃꯍꯥꯛꯀꯤ ꯊꯃꯣꯏꯒꯤ ꯋꯥ ꯈꯔꯇ ꯇꯝꯖꯅꯕ ꯃꯥꯒꯤ ꯃꯇꯥ ꯊꯣꯏꯕꯤꯒꯤ ꯃꯌꯨꯝꯗ ꯇꯣꯏꯅ ꯇꯣꯏꯅ ꯂꯥꯛꯂꯝꯃꯤ, ꯑꯗꯨꯕꯨ ꯎꯅꯕꯗꯤ ꯐꯪꯂꯝꯗꯦ꯫ ꯐꯖꯕꯤꯒꯤ ꯃꯃꯥ ꯏꯕꯦꯜꯂꯩꯁꯨ ꯃꯆꯥꯅ ꯃꯐꯝ ꯈꯨꯗꯤꯡ, ꯃꯁꯤ ꯃꯁꯤ ꯈꯨꯗꯤꯡ ꯎꯪ ꯎꯪꯗꯨꯅꯇ ꯂꯩꯕꯗꯨ ꯎꯕꯗ ꯀꯩꯗꯧꯔꯕꯅꯣ ꯍꯥꯏꯅ ꯇꯠꯇꯅ ꯍꯪꯂꯝꯃꯤ꯫ ꯃꯗꯨꯗꯁꯨ ꯐꯖꯕꯤꯅ ꯀꯩꯁꯨ ꯇꯧꯗꯦ ꯑꯗꯨꯇꯃꯛ ꯍꯥꯏꯔꯝꯃꯤ꯫ ꯊꯣꯏꯕꯤ ꯅꯨꯃꯤꯠ ꯈꯨꯗꯤꯡꯒꯤ ꯂꯥꯛ ꯂꯥꯛꯇꯨꯅ ꯊꯦꯝꯕꯕꯨ ꯈꯨꯗꯨꯝ ꯆꯟꯅꯕ ꯍꯣꯠꯅꯔꯝꯃꯤ꯫ ꯊꯦꯝꯕꯁꯨ ꯊꯣꯏꯕꯤꯒꯤ ꯃꯑꯣꯡꯗꯨꯗ ꯅꯨꯡꯁꯤꯕ ꯈꯖꯤꯛ ꯈꯖꯤꯛ ꯐꯥꯎꯔꯛꯄ ꯍꯧꯔꯛꯂꯝꯃꯤ꯫ ꯅꯣꯡꯃ ꯅꯨꯃꯤꯗꯥꯡ ꯑꯃ ꯊꯣꯏꯕꯤꯗꯨ ꯊꯦꯝꯕꯒꯤ ꯃꯅꯥꯛꯇ ꯀꯞꯇꯨꯅ ꯆꯦꯜꯂꯛꯂꯝꯃꯤ꯫ ꯊꯦꯝꯕꯁꯨ ꯃꯊꯛꯇ ꯊꯣꯛꯂꯤꯕ ꯄꯨꯔꯅꯤꯃꯥ ꯅꯨꯃꯤꯠꯀꯤ ꯊꯥꯖꯕꯨ ꯌꯦꯡꯖꯗꯨꯅ ꯃꯆꯤꯟꯗ ꯇꯞꯅ ꯁꯣꯜꯂꯤ꯫ "ꯉꯁꯤꯁꯦ ꯄꯨꯔꯅꯤꯃꯥ ꯅꯨꯃꯤꯠꯅꯤꯀꯣ, ꯐꯖꯕꯤ꯫ ꯅꯪꯗꯤ ꯏꯐꯝꯗꯒꯤ ꯂꯥꯞꯈ꯭ꯔꯦꯀꯣ꯫ ꯑꯩꯗꯤ ꯉꯁꯤꯁꯨ ꯅꯪꯕꯨ ꯀꯥꯎꯕ ꯂꯩꯇꯅ ꯑꯗꯨꯃꯛ ꯂꯩꯔꯤ꯫ ꯅꯪꯗꯤ ꯑꯩꯍꯥꯛꯄꯨ ꯅꯣꯡꯃꯇ ꯐꯥꯎꯕ ꯅꯤꯡꯁꯤꯡꯕ ꯐꯥꯎꯗꯕ꯭ꯔꯥ? ꯍꯥꯏꯈꯤꯕꯗꯥꯏꯅꯦ, ꯊꯥꯖꯒꯤ ꯃꯉꯥꯜꯗ ꯐꯝꯗꯨꯅ ꯑꯩꯕꯨ ꯑꯗꯨꯃꯛ ꯅꯤꯡꯁꯤꯡꯉꯦ ꯍꯥꯏꯅ꯫ ꯉꯁꯤꯗꯤ ꯃꯗꯨ ꯄꯨꯝꯅꯃꯛ ꯅꯝꯊꯥꯛ ꯑꯣꯏꯔꯦ꯫" ꯇꯥꯟꯖꯥꯗꯨꯗ ꯊꯣꯏꯕꯤ ꯀꯞꯇꯨꯅ, "ꯇꯥ ꯊꯦꯝꯕ, ꯇꯥ ꯊꯦꯝꯕ, ꯑꯩꯕꯨ ꯑꯃꯨꯛꯇ ꯀꯟꯕꯤꯌꯨ꯫ ꯇꯥ ꯊꯦꯝꯕ, ꯑꯩꯕꯨ ꯑꯃꯨꯛꯇ ꯀꯟꯕꯤꯌꯨ꯫" "ꯀꯩꯗꯧꯔꯦ ꯊꯣꯏꯕꯤ? ꯁꯤ ꯍꯥꯏꯌꯨ, ꯀꯩꯗꯧꯔꯒꯦ?" "ꯑꯩ ꯏꯇꯥ ꯐꯖꯕꯤ ꯍꯣꯏꯗ ꯆꯠꯂꯨꯕꯅꯤ꯫ ꯑꯗꯨꯗ ꯍꯜꯂꯛꯄꯒꯤ ꯂꯝꯕꯤꯗ ꯑꯩꯕꯨ ꯃꯁꯛ ꯈꯪꯗꯕ ꯃꯤ ꯈꯔꯅ ꯐꯥꯒꯗꯕꯒꯤ ꯇꯥꯟꯅꯔꯛꯄꯗꯒꯤ ꯆꯦꯜꯂꯛꯄꯅꯤ꯫ ꯇꯥ ꯊꯦꯝꯕ, ꯑꯩꯕꯨ ꯂꯧꯁꯤꯟꯕꯤꯌꯨ꯫ ꯅꯨꯄꯤ ꯑꯩꯅ ꯍꯧꯖꯤꯛꯄꯨ ꯊꯦꯡꯂꯕ ꯅꯨꯃꯤꯗꯥꯡꯁꯤꯗ ꯀꯔꯝꯅ ꯌꯨꯝꯗ ꯍꯟꯖꯤꯟꯒꯅꯤ?" ꯑꯁꯨꯝꯅ ꯊꯣꯏꯕꯤꯅ ꯍꯥꯏꯖꯤꯟꯗꯨꯅ ꯊꯦꯝꯕꯗ ꯅꯨꯃꯤꯗꯥꯡ ꯑꯗꯨꯗ ꯅꯝꯗꯨꯅ ꯆꯦꯜꯂꯝꯃꯤ꯫ ꯑꯁꯪꯕꯤꯅ, "ꯐꯖꯕꯤ, ꯅꯪꯕꯨ ꯄꯥꯎ ꯑꯃ ꯇꯥꯔꯕ꯭ꯔꯣ?" "ꯀꯩ ꯄꯥꯎꯅꯣ ꯏꯅꯝꯃ?" "ꯑꯩꯅ ꯇꯝꯗꯧꯔꯤꯕ ꯄꯥꯎꯁꯦ ꯍꯥꯏꯕꯕꯨ ꯉꯝꯗ꯭ꯔꯦꯗ꯫ ꯑꯗꯣ ꯍꯥꯏꯗꯕꯗꯤ ꯌꯥꯔꯣꯏ꯫ ꯍꯣꯅꯦ, ꯕꯦꯝꯃ, ꯂꯩꯀꯥꯏꯁꯦ ꯇꯤꯟꯅꯕ ꯃꯁꯛ ꯈꯪꯗꯕ ꯃꯤ, ꯃꯔꯨꯞ ꯀꯔꯤꯅꯣ ꯈꯪꯗꯕ, ꯉꯝꯃ ꯉꯝꯃꯕ ꯃꯤ ꯌꯥꯝ ꯂꯩꯔꯦꯅꯦꯀꯣ꯫" "ꯀꯩꯗꯧꯔꯒꯦ ꯏꯅꯝꯃ? ꯍꯦꯛꯇ ꯍꯥꯏꯕꯤꯌꯨ꯫" "ꯍꯣ, ꯃꯥꯒꯤ ꯊꯣꯏꯕꯤ ꯍꯥꯏꯕ꯭ꯔꯥ ꯀꯩꯅꯣ, ꯇꯧꯉꯝꯕꯤꯗꯣ, ꯊꯪꯅꯕ ꯈꯨꯜꯒꯤ ꯅꯪꯒ ꯅꯨꯡꯁꯤꯅꯕ ꯊꯦꯝꯕꯗ ꯉꯔꯥꯡ ꯆꯦꯟꯈ꯭ꯔꯦ ꯍꯥꯏꯗꯅ ꯋꯥ ꯋꯥ ꯂꯥꯎꯅꯍꯧꯔꯦꯃꯤ꯫ ꯅꯪꯕꯨ ꯀꯔꯤꯝꯇ ꯇꯥꯗ꯭ꯔꯤꯕꯗꯨꯕꯣ?" ꯐꯖꯕꯤ, ꯊꯣꯏꯕꯤꯒ ꯊꯦꯝꯕꯒꯤ ꯄꯥꯎꯗꯨ ꯇꯥꯕꯗ ꯃꯥ ꯉꯛꯄꯅ ꯀꯔꯤꯅꯣꯃ ꯇꯧꯔꯝꯃꯤ꯫ ꯃꯍꯥꯛ ꯆꯞ ꯌꯨꯡꯅ ꯂꯦꯞꯇꯨꯅ ꯀꯞꯁꯨ ꯀꯞꯇ ꯅꯣꯛꯁꯨ ꯅꯣꯛꯇ ꯇꯧꯗꯨꯅ ꯂꯩꯔꯝꯃꯤ꯫ ꯐꯖꯕꯤꯒꯤ ꯃꯥꯏꯊꯣꯡ ꯑꯃꯗꯤ ꯃꯇꯧꯗꯨ ꯎꯕꯗ ꯐꯖꯕꯤꯒꯤ ꯃꯃꯥ ꯏꯕꯦꯜꯂꯩꯅ ꯄꯥꯈꯠꯅ ꯍꯪꯂꯛꯂꯝꯃꯤ, "ꯕꯦꯝꯃ, ꯐꯖꯕꯤ, ꯀꯩꯗꯧꯔꯒꯦ ꯅꯪꯕꯨ? ꯍꯥ? ꯏꯆꯥ ꯀꯩꯗꯧꯔꯒꯦ?" ꯐꯖꯕꯤ ꯃꯈꯣꯜ ꯊꯣꯛꯅ ꯀꯞꯂꯛꯂꯝꯃꯤ꯫ "ꯏꯃꯥ, ꯑꯩꯅ ꯀꯅꯥꯗ ꯀꯔꯤ ꯂꯥꯟꯈ꯭ꯔꯒꯦ? ꯑꯁꯨꯛ ꯋꯥꯕ ꯆꯩꯅꯥ ꯑꯃ ꯑꯩꯉꯣꯟꯗ ꯏꯁꯣꯔ ꯃꯥꯅ ꯄꯤꯕꯤꯔꯤꯁꯤꯕꯣ? ꯍꯥꯏꯌꯣ ꯏꯃꯥ, ꯑꯩ ꯀꯌꯥꯝ ꯂꯥꯟꯈ꯭ꯔꯒꯦ ꯏꯃꯥ? ꯑꯩꯕꯨ ꯀꯌꯥꯝ ꯂꯥꯟꯈ꯭ꯔꯒꯦ ꯏꯃꯥ?" ꯁꯤ ꯍꯥꯏꯔꯝꯗꯨꯅ ꯐꯖꯕꯤꯗꯨ ꯏꯃꯨꯡꯗ ꯀꯟꯅ ꯆꯦꯟꯁꯤꯟꯈꯤ, ꯑꯗꯨꯒ ꯊꯦꯝꯕꯅ ꯃꯉꯣꯟꯗ ꯆꯤꯟꯕꯤꯔꯝꯕ ꯀꯪꯂꯕ ꯂꯩꯔꯥꯡ ꯅꯆꯨꯝ ꯑꯗꯨ ꯌꯦꯡꯗꯨꯅ ꯀꯞꯆꯔꯝꯃꯤ꯫ "ꯀꯔꯤꯅꯣ ꯇꯥ ꯊꯦꯝꯕ? ꯑꯩꯅ ꯉꯁꯤ ꯇꯥꯔꯤꯕ ꯄꯥꯎꯁꯤꯕꯣ? ꯑꯩꯕꯨ ꯃꯪꯂꯣ ꯇꯥꯏꯕꯪꯂꯣ? ꯑꯩ ꯈꯪꯗ꯭ꯔꯦ꯫ ꯑꯁꯨꯛꯀꯤ ꯃꯇꯤꯛ ꯑꯩ ꯋꯥꯔꯦ꯫ ꯑꯩ ꯃꯇꯧ ꯀꯔꯝꯅ ꯍꯤꯡꯗꯨꯅ ꯂꯩꯌꯨ ꯍꯥꯏꯕꯅꯣ? ꯅꯪ ꯌꯥꯎꯗꯅ ꯑꯩꯕꯨ ꯍꯤꯡꯕ ꯉꯝꯒꯗ꯭ꯔꯣ ꯇꯥ ꯊꯦꯝꯕ? ꯑꯩꯕꯨ ꯅꯪ ꯌꯥꯎꯗꯅ ꯍꯤꯡꯕ ꯉꯝꯒꯗ꯭ꯔꯣ?" ꯏꯕꯦꯜꯂꯩꯅ, "ꯕꯦꯝꯃ, ꯐꯖꯕꯤ, ꯏꯆꯥꯒꯤ ꯅꯨꯡꯉꯥꯏꯇꯕꯗꯣ ꯏꯃꯥꯗ ꯍꯥꯏꯌꯣ꯫ ꯁꯦ, ꯏꯆꯥꯕꯨ ꯀꯩꯗꯧꯔꯒꯦ? ꯏꯃꯥꯗ ꯁꯦꯡꯅ ꯑꯃꯨꯛꯇ ꯍꯥꯏꯌꯣ꯫" ꯐꯖꯕꯤ ꯊꯣꯛꯂꯤꯕ ꯊꯧꯗꯣꯛ ꯄꯨꯝꯅꯃꯛ ꯃꯃꯥꯗ ꯀꯞꯇꯨꯅ ꯇꯝꯂꯝꯃꯤ꯫ ꯏꯕꯦꯜꯂꯩꯁꯨ ꯌꯥꯝꯅ ꯁꯥꯎꯔꯝꯃꯤ꯫ ꯏꯆꯥꯒ ꯇꯤꯟꯅꯕ ꯃꯔꯨꯞꯅꯤ ꯈꯟꯗꯨꯅ ꯃꯍꯥꯛꯄꯨ ꯏꯆꯥꯒꯨꯝꯅ ꯅꯨꯡꯁꯤꯔꯨꯕ, ꯑꯗꯨꯒ ꯑꯗꯨꯛ ꯌꯥꯝꯅ ꯄꯨꯛꯆꯦꯜ ꯄꯤꯛꯄ, ꯑꯍꯦꯟꯕ ꯄꯥꯝꯕ꯫ "ꯏꯃꯥ, ꯃꯈꯣꯏ ꯑꯅꯤꯒꯤ ꯃꯔꯥꯜ ꯑꯃꯠꯇ ꯅꯠꯇꯦ, ꯑꯩꯅ ꯂꯥꯟꯕꯅꯤ꯫ ꯑꯩꯒꯤ ꯑꯁꯣꯏꯕ ꯂꯩꯕꯅ ꯇꯥ ꯊꯦꯝꯕꯅ ꯑꯩꯕꯨ ꯄꯥꯝꯗꯕꯅꯤ꯫ ꯏꯇꯥ ꯊꯣꯏꯕꯤꯁꯨ ꯅꯨꯄꯤꯅꯤ꯫ ꯅꯨꯄꯤ ꯍꯥꯏꯕꯁꯤꯗꯤ ꯃꯍꯥꯛꯄꯨ ꯅꯨꯡꯁꯤꯕꯤꯕ ꯅꯨꯄꯥ ꯄꯥꯝꯕꯅꯤ꯫ ꯑꯗꯨꯅ ꯃꯥꯅ ꯇꯥ ꯊꯦꯝꯕꯒꯤ ꯃꯤꯅꯨꯡꯁꯤ ꯐꯪꯕꯗ ꯍꯔꯥꯎꯅ ꯌꯥꯈꯤꯕꯅꯤ, ꯏꯃꯥ꯫ ꯃꯥꯅ ꯍꯔꯥꯎꯅ ꯌꯥꯈꯤꯕꯅꯦ꯫" "ꯐꯔꯦ, ꯀꯞꯄꯅꯨꯁꯦ, ꯕꯦꯝꯃ꯫ ꯏꯆꯥꯅ ꯑꯗꯨꯝꯅ ꯀꯞꯄ ꯎꯔꯒꯅꯦ, ꯏꯃꯥꯒꯤ ꯊꯃꯣꯏꯁꯦ ꯄꯨꯕ ꯉꯝꯗ꯭ꯔꯦ꯫ ꯏꯃꯥꯅ ꯏꯆꯥꯒꯤ ꯅꯤꯡꯕ ꯑꯃꯠꯇꯁꯨ ꯊꯨꯡꯍꯟꯕ ꯉꯝꯗ꯭ꯔꯦ꯫ ꯃꯁꯤ ꯈꯜꯂꯨꯕꯗ ꯏꯃꯥ ꯌꯥꯝꯅ ꯋꯥꯏꯅꯦꯍꯦ꯫" "ꯏꯃꯥ, ꯑꯩ ꯑꯃꯨꯛ ꯍꯟꯅ ꯅꯨꯡꯉꯥꯏꯕ ꯈꯣꯡꯊꯥꯡ ꯑꯃ ꯊꯥꯡꯈ꯭ꯔꯕ ꯃꯈꯣꯏꯒꯤꯗꯃꯛꯇ ꯑꯩ ꯀꯞꯂꯔꯣꯏ꯫ ꯑꯩꯒꯤ ꯏꯃꯥꯅ ꯑꯩꯒꯤꯗꯃꯛ ꯂꯩꯔꯤꯕ ꯃꯈꯩ ꯑꯋꯥꯠꯄ ꯑꯝꯇꯁꯨ ꯂꯩꯇꯦ, ꯏꯃꯥ꯫ ꯑꯩꯒꯤꯗꯤ ꯏꯃꯥ ꯂꯩꯔꯤꯁꯤꯗꯤ꯫ ꯑꯩꯒꯤꯗꯤ ꯏꯃꯥ ꯂꯩꯌꯦ꯫" ꯃꯃꯥ ꯃꯆꯥ ꯑꯅꯤꯗꯨ ꯑꯁꯨꯝꯅ ꯋꯥꯔꯤ ꯁꯥꯟꯅꯗꯨꯅ ꯀꯞꯃꯤꯟꯅꯔꯝꯃꯤ꯫ ꯊꯦꯝꯕ ꯑꯃꯗꯤ ꯊꯣꯏꯕꯤ ꯃꯈꯣꯏꯗꯤ ꯐꯖꯕꯤ ꯑꯃꯗꯤ ꯄꯨꯡꯆꯥꯒꯤ ꯀꯔꯤꯁꯨ ꯈꯜꯂꯝꯗꯦ꯫ ꯃꯈꯣꯏꯒꯤ ꯑꯣꯏꯕ ꯇꯥꯏꯕꯪ ꯑꯗꯨꯗ ꯅꯨꯡꯉꯥꯏꯅ ꯑꯅꯧꯕ ꯄꯨꯟꯁꯤ ꯈꯣꯡꯊꯥꯡ ꯑꯗꯨ ꯊꯥꯡꯂꯝꯃꯤ꯫ ꯄꯨꯡꯆꯥꯁꯨ ꯃꯌꯨꯝꯗ ꯍꯜꯂꯛꯇꯨꯅ ꯃꯇꯥꯎ ꯊꯦꯝꯕꯒꯤ ꯂꯥꯛꯂꯝꯃꯤ꯫ ꯃꯈꯣꯏꯒꯤ ꯊꯣꯡꯒꯥꯜ ꯌꯧꯔꯛꯄꯗ ꯇꯧꯔꯝꯂꯤꯕ ꯃꯑꯣꯡꯗꯨ ꯎꯕꯗ ꯈꯣꯡ ꯊꯥꯡꯖꯤꯟꯗꯨꯅ ꯆꯪꯕ ꯉꯝꯂꯝꯗꯦ꯫ ꯊꯣꯏꯕꯤꯅ, "ꯅꯨꯄꯥ, ꯑꯩꯈꯣꯏꯒꯤ ꯏꯪꯈꯣꯜꯁꯦ ꯄꯣꯠ ꯌꯥꯝꯅ ꯐꯔꯦꯀꯣ꯫ ꯑꯗꯣ ꯑꯩꯗꯤ ꯄꯣꯠꯀ ꯊꯥꯕ ꯌꯥꯎꯕ ꯇꯜꯂꯤꯀꯣ, ꯈꯨꯖꯤꯟ ꯆꯨꯅꯤꯕ꯫ ꯑꯗꯨꯅ ꯑꯗꯨꯝ ꯑꯩꯒꯤ ꯅꯨꯄꯥꯅ ꯊꯕꯛ ꯁꯨꯕꯗꯣ ꯑꯣꯏꯅ ꯌꯦꯡꯒꯦꯕ꯫" "ꯅꯪꯕꯨ ꯑꯩꯅ ꯀꯔꯤ ꯊꯕꯛ ꯁꯨꯍꯟꯒꯦꯅꯦ? ꯅꯣꯡꯃꯇ ꯆꯥꯛ ꯐꯥꯎꯕ ꯑꯩꯇꯅ ꯑꯌꯥꯝꯕ ꯊꯣꯡꯉꯤ꯫ ꯅꯪꯗꯤ ꯈꯨꯖꯤꯟ ꯆꯨꯅꯤ, ꯈꯨꯠ ꯆꯦꯈꯥꯏꯅꯤ ꯍꯥꯏꯗꯅ ꯊꯣꯡꯁꯨ ꯊꯣꯡꯗꯅ꯫ ꯑꯗꯣ ꯏꯃꯥꯅ ꯌꯥꯝ ꯁꯥꯎꯕꯅꯤꯀꯣ ꯅꯪꯒꯤ ꯃꯑꯣꯡꯗꯣ꯫" "ꯏꯁ, ꯑꯩꯈꯣꯏ ꯏꯃꯥꯁꯦ ꯍꯅꯨꯔꯕꯅꯤ, ꯀꯣꯛ ꯆꯥꯛꯂꯛꯑꯕ ꯃꯥꯜꯂꯦ꯫ ꯑꯩꯗꯤ ꯅꯨꯡꯉꯥꯏꯐꯝꯒ ꯈꯪꯗꯦꯕ ꯃꯥꯅ ꯍꯦꯛ ꯉꯥꯡꯕꯗ꯫ ꯅꯨꯄꯥ, ꯑꯩꯗꯤꯅꯦ, ꯅꯣꯏ ꯅꯃꯥꯁꯦ ꯁꯨꯛꯅꯨꯡ ꯍꯦꯛ ꯅꯨꯡꯁꯤꯕ ꯉꯝꯗꯦꯕꯣ꯫" "ꯍꯦ, ꯑꯗꯨꯒꯨꯝꯕ ꯋꯥꯉꯥꯡ ꯁꯉꯥꯡꯗꯣ ꯃꯇꯨꯡ ꯉꯥꯡꯉꯛꯀꯅꯨꯀꯣ꯫ ꯆꯪꯉꯣ, ꯅꯊꯧ ꯇꯧꯖꯔꯣ, ꯆꯠꯂꯣ꯫ ꯑꯇꯩ ꯑꯇꯩ ꯍꯥꯏꯕꯅ ꯍꯥꯏꯕꯅꯤ, ꯏꯃꯥꯕꯨ ꯑꯩꯒꯤ ꯃꯥꯡꯗ ꯑꯗꯨꯝꯅ ꯉꯥꯡꯕꯗꯤ ꯑꯩꯅ ꯈꯛ ꯌꯥꯗꯦ ꯈꯪꯉꯣ꯫" ꯊꯣꯏꯕꯤ ꯐꯦꯠ ꯂꯥꯎꯗꯨꯅ ꯆꯪꯈꯤꯔꯝꯃꯤ꯫ ꯕꯨꯡꯆꯥ ꯋꯥꯈꯜꯗ ꯈꯜꯂꯤ, "ꯀꯔꯤꯅꯣ ꯑꯩꯅ ꯉꯁꯤ ꯎꯔꯤꯕ ꯁꯛꯇꯝꯁꯤꯡ ꯑꯁꯤꯕꯣ? ꯑꯩꯕꯨ ꯃꯪꯂꯣ ꯇꯥꯏꯕꯪꯂꯣ? ꯋꯥꯈꯜ ꯑꯝꯇ ꯇꯥꯗ꯭ꯔꯦ꯫ ꯏꯇꯥꯎ, ꯅꯪꯃꯛꯅ ꯑꯗꯨꯛ ꯆꯥꯎꯅ ꯃꯤꯅꯝꯕ, ꯑꯗꯨꯒ ꯐꯖꯕꯤꯅ ꯀꯝꯗꯧꯕ? ꯑꯩ ꯑꯁꯦꯡꯕꯁꯤꯃꯗꯤ ꯈꯪꯅꯕ ꯍꯣꯠꯅꯗꯕ ꯌꯥꯗꯦ꯫" ꯁꯤ ꯈꯟꯗꯨꯅ ꯕꯨꯡꯆꯥ ꯐꯖꯕꯤꯒꯤ ꯈꯨꯜ ꯇꯝꯅ ꯂꯥꯛꯂꯝꯃꯤ꯫ ꯐꯖꯕꯤꯒ ꯎꯅꯗꯨꯅ ꯋꯥꯔꯤ ꯄꯨꯝꯕ ꯍꯪꯂꯝꯃꯤ꯫ ꯐꯖꯕꯤꯁꯨ ꯃꯥꯅ ꯈꯪꯕ ꯃꯈꯩ ꯂꯣꯏꯅ ꯍꯥꯏꯔꯛꯂꯝꯃꯤ꯫ "ꯃꯈꯣꯏ ꯑꯅꯤꯅ ꯑꯗꯨꯛ ꯑꯍꯦꯟꯕ ꯄꯥꯝꯕ ꯑꯃ ꯑꯣꯏꯔꯝꯒꯅꯤ ꯍꯥꯏꯕꯗꯤ ꯑꯩꯅ ꯈꯜꯂꯨꯗꯕꯅꯤ꯫ ꯑꯗꯨꯕꯨ ꯐꯔꯦ, ꯐꯖꯕꯤ, ꯍꯧꯖꯤꯛꯇꯤ ꯏꯕꯥꯅꯤꯁꯨ ꯏꯕꯥꯅꯤꯒꯤ ꯑꯣꯏꯕ ꯄꯨꯟꯁꯤ ꯑꯃ ꯁꯦꯝꯗꯨꯅ ꯏꯕꯥꯅꯤ ꯄꯨꯟꯅ ꯍꯤꯡꯃꯤꯟꯅꯔꯁꯤ꯫" "ꯀꯩꯅꯣ ꯇꯥ ꯕꯨꯡꯆꯥꯅ ꯍꯥꯏꯕꯤꯔꯤꯕ ꯋꯥꯐꯝꯗꯨꯕꯣ? ꯑꯩ ꯃꯗꯨ ꯌꯥꯕ ꯉꯝꯖꯔꯣꯏ꯫ ꯑꯩꯒꯤ ꯍꯦꯛ ꯑꯉꯥꯡ ꯑꯣꯏꯔꯤꯉꯩꯗꯒꯤ ꯇꯤꯟꯅꯔꯛꯄꯤ, ꯑꯋꯥ ꯅꯨꯡꯉꯥꯏꯗ ꯄꯨꯟꯅ ꯁꯔꯨꯛ ꯌꯥꯃꯤꯟꯅꯔꯛꯄꯤ ꯏꯃꯥꯟꯅꯕꯤꯒ ꯅꯨꯡꯁꯤꯅꯔꯝꯕ ꯅꯨꯄꯥꯗꯨꯕꯨ ꯑꯩꯅ ꯃꯇꯧ ꯀꯔꯝꯅ? ꯑꯩ ꯃꯗꯨ ꯌꯥꯕ ꯉꯝꯂꯣꯏ꯫ ꯐꯖꯕꯤ, ꯍꯧꯖꯤꯛꯇꯤ ꯏꯕꯥꯅꯤ ꯃꯥꯟꯅꯔꯦ꯫ ꯑꯩꯅ ꯍꯥꯏꯖꯔꯤꯕ ꯋꯥꯁꯦ ꯌꯥꯕꯤꯌꯨ꯫ ꯑꯩꯁꯨ ꯃꯈꯣꯏꯒꯤ ꯃꯃꯥꯡꯗ ꯀꯔꯤꯒꯨꯝꯕ ꯈꯔꯗꯤ ꯎꯠꯄ ꯄꯥꯝꯃꯤ꯫ ꯕꯨꯡꯆꯥꯅ ꯀꯟꯅ ꯊꯃꯣꯏ ꯁꯦꯡꯅ ꯍꯥꯏꯖꯃꯟꯕꯗꯒꯤ ꯐꯖꯕꯤꯁꯨ ꯌꯥꯔꯛꯂꯝꯃꯤ꯫ ꯃꯕꯥꯅꯤꯁꯨ ꯅꯨꯃꯤꯠ ꯑꯗꯨꯗ ꯑꯗꯨꯝ ꯆꯦꯜꯂꯝꯃꯤ, ꯂꯨꯍꯣꯡꯂꯝꯃꯤ꯫ ꯕꯨꯡꯆꯥ ꯑꯃꯗꯤ ꯐꯖꯕꯤꯒꯤ ꯄꯥꯎ ꯑꯗꯨ ꯊꯣꯏꯕꯤ ꯑꯃꯗꯤ ꯊꯦꯝꯕꯁꯨ ꯇꯥꯔꯝꯃꯤ꯫ ꯊꯣꯏꯕꯤꯗꯤ ꯃꯈꯣꯏ ꯑꯅꯤꯒꯤ ꯄꯥꯎ ꯑꯗꯨ ꯇꯥꯕꯗ ꯌꯥꯝ ꯁꯥꯎꯅꯤꯡꯂꯝꯃꯤ꯫ ꯎꯔꯤꯗꯅ ꯅꯨꯄꯥ, ꯍꯧꯖꯤꯛꯇꯤ ꯑꯩꯅ ꯍꯥꯏꯗ꯭ꯔꯥ, ꯐꯖꯕꯤꯁꯦ ꯌꯥꯝ ꯇꯧ ꯉꯝꯕꯅꯦꯅ꯫ ꯍꯣꯏꯅꯦ, ꯐꯖꯕꯤꯃꯛꯅꯁꯨ ꯑꯩꯒꯤ ꯃꯔꯨꯞ ꯕꯨꯡꯆꯥꯒ ꯑꯩꯒꯤ ꯃꯥꯡꯗ ꯇꯧꯒꯦ ꯃꯇꯥꯒꯨꯝ ꯇꯧꯔꯤꯕ꯫ ꯊꯣꯏꯕꯤ ꯑꯃꯗꯤ ꯊꯦꯝꯕ ꯃꯈꯣꯏꯅ ꯇꯧꯔꯤꯕ ꯑꯁꯣꯏꯕ ꯑꯔꯥꯟꯕꯁꯤꯡ ꯑꯗꯨꯗꯤ ꯃꯁꯥꯅ ꯈꯪꯖꯔꯝꯗꯦ꯫ ꯕꯨꯡꯆꯥꯒ ꯐꯖꯕꯤꯒꯗ ꯌꯥꯝ ꯁꯥꯎꯔꯝꯃꯤ꯫ ꯃꯇꯝ ꯈꯔꯒꯤ ꯃꯇꯨꯡꯅꯤ꯫ ꯐꯖꯕꯤ ꯑꯃꯗꯤ ꯕꯨꯡꯆꯥ ꯌꯥꯝ ꯀꯟꯅ ꯍꯣꯠꯅꯗꯨꯅ ꯈꯔ ꯈꯔ ꯅꯨꯡꯉꯥꯏꯕ ꯍꯧꯔꯛꯂꯝꯃꯤ꯫ ꯃꯕꯨꯛ ꯐꯕ ꯍꯥꯏꯕ ꯏꯟꯕ ꯐꯖꯕꯤꯗꯤ ꯃꯅꯦꯝꯅꯁꯨ ꯌꯥꯝꯅ ꯂꯨꯅ ꯅꯨꯡꯁꯤꯅ ꯇꯧꯔꯝꯃꯤ, ꯑꯗꯨꯒ ꯊꯣꯏꯕꯤꯗꯤ ꯃꯅꯦꯝꯒ ꯀꯌꯥ ꯇꯤꯟꯅꯕ ꯌꯥꯔꯝꯗꯦ, ꯃꯥꯒꯤ ꯁꯨꯅꯤꯡꯗꯕ ꯃꯑꯣꯡꯗꯨꯅ꯫ ꯊꯣꯏꯕꯤꯅ, "ꯅꯨꯄꯥ, ꯍꯧꯒꯠꯂꯣ꯫ ꯅꯪꯒꯤ ꯅꯃꯥꯅ ꯉꯥꯡꯂꯤ ꯃꯌꯥꯝꯁꯦ ꯑꯝꯇ ꯇꯥꯗ꯭ꯔꯣ ꯅꯪ? ꯍꯥ? ꯑꯝꯇ ꯇꯥꯗ꯭ꯔꯕ? ꯆꯠꯂꯣ ꯁ꯭ꯋꯥꯏꯗ, ꯅꯨꯄꯤ, ꯌꯥꯝ ꯇꯥꯅꯤꯡꯗꯦꯀꯣ꯫ ꯇꯨꯝꯕ ꯐꯥꯎ ꯍꯧꯒꯠꯇ꯭ꯔꯤ꯫ ꯀ꯭ꯋꯥꯛꯇꯧꯅ ꯈꯣꯡꯕꯒꯤ ꯍꯩꯅꯕꯤꯗꯣ ꯑꯝꯇ ꯇꯣꯛꯑꯣ꯫ ꯑꯦ, ꯅꯪꯒꯤ ꯅꯃꯥꯅ ꯉꯥꯡꯂꯤꯁꯤꯗꯤ ꯑꯩꯁꯦ ꯁꯨꯝ ꯇꯥꯔꯒ ꯂꯩꯌꯣ ꯍꯥꯏꯔꯣ? ꯍꯥ? ꯁꯨꯝ ꯇꯥꯔ ꯂꯩꯌꯣ ꯍꯥꯏꯕꯅꯤꯅꯦ꯫ ꯃꯁꯤꯒꯤ ꯍꯅꯨꯕꯤꯁꯤꯗꯅꯦ ꯁꯤꯈ꯭ꯔꯗꯤ ꯑꯩꯁꯤ ꯋꯥꯏ ꯑꯃ ꯍꯦꯛ ꯁꯪꯒꯗꯕꯅꯦ꯫ ꯀꯔꯤ? ꯅꯪ ꯍꯧꯖꯤꯛꯀꯤꯗꯨ ꯀꯔꯤꯕ? ꯑꯩꯅ ꯅꯪꯉꯣꯟꯗ ꯑꯩꯒꯤ ꯏꯃꯥꯡꯗ ꯏꯃꯥꯗ ꯑꯗꯨꯝꯅ ꯍꯥꯏꯕ ꯌꯥꯔꯣꯏꯅ ꯍꯥꯏꯈ꯭ꯔꯕ ꯅꯠꯇ꯭ꯔꯣ?" ꯑꯁꯤ ꯍꯥꯏꯔꯒ ꯊꯣꯏꯕꯤꯒꯤ ꯃꯃꯥꯏ ꯃꯃꯤꯠ ꯈꯪꯗꯕ ꯃꯈꯩ ꯈꯨꯄꯥꯛꯅ ꯊꯥꯖꯤꯜꯂꯝꯃꯤ꯫ "ꯉꯝꯃꯗꯤ ꯑꯃꯨꯛꯀ ꯍꯥꯏꯌꯨ, ꯍꯥꯏꯌꯨ, ꯍꯥꯏꯌꯨ ꯅꯆꯤꯟꯗꯣ꯫ ꯃꯊꯣꯡ ꯃꯔꯝ ꯈꯪꯗꯕ ꯋꯥꯔꯛꯇꯕ ꯃꯆꯥꯁꯤꯗꯤ꯫" "ꯍꯣꯏ ꯏꯃꯥ, ꯑꯩ ꯁꯤꯔꯦ꯫ ꯅꯪ ꯑꯩꯉꯣꯟꯗ ꯐꯨꯔꯕ ꯅꯠꯇ꯭ꯔꯣ? ꯍꯩ, ꯑꯩꯁꯨ ꯉꯁꯤꯗꯒꯤ ꯏꯃꯨꯡꯒꯤ ꯊꯕꯛ ꯑꯝꯇ ꯌꯥꯎꯔꯣꯏ꯫ ꯑꯗꯨꯝ ꯐꯝꯗꯨ ꯂꯩꯒꯅꯤ꯫ ꯀꯅꯥꯅ ꯇꯧꯒꯦ ꯌꯦꯡꯒꯦꯕ ꯍꯧꯖꯤꯛ?" "ꯍꯥꯟꯅꯗꯤ ꯀꯩ ꯌꯥꯎꯒꯦ ꯍꯥꯏꯁꯤꯕꯣ? ꯍꯥ? ꯅꯪ ꯑꯩꯒꯤ ꯃꯤꯠꯃꯥꯡꯁꯤꯗ ꯌꯥꯝ ꯀꯨꯏꯅ ꯂꯩꯔꯛꯀꯅꯨꯀꯣ꯫ ꯁꯨꯝ ꯂꯩꯔꯛꯀꯅꯨ꯫ ꯁꯤꯔꯅꯤ ꯅꯪ ꯁꯣꯏꯗꯅ ꯑꯩ ꯈꯨꯠꯇ꯫ ꯊꯛ ꯀꯥꯁꯨ ꯀꯔꯤꯝꯇ ꯈꯪꯗꯕ ꯅꯨꯄꯤꯁꯤꯕꯨ ꯑꯩꯕꯨ ꯀꯗꯥꯏ ꯊꯦꯡꯅꯔꯨꯕꯅꯣ ꯁꯤꯕꯣ?" ꯊꯣꯏꯕꯤꯁꯨ ꯀꯩꯁꯨ ꯈꯨꯝꯗꯅ ꯇꯨꯃꯤꯟꯅ ꯂꯩꯍꯧꯏ꯫ ꯊꯦꯝꯕꯁꯨ ꯁꯥꯎꯅ ꯏꯃꯨꯡꯗꯒꯤ ꯊꯣꯛꯈ꯭ꯔꯦ꯫ ꯕꯨꯡꯆꯥꯅ, "ꯐꯖꯕꯤ, ꯅꯪꯕꯨ ꯑꯩꯒꯤ ꯅꯥꯛꯇ ꯂꯩꯕꯁꯤꯕꯨ ꯌꯥꯝꯅ ꯋꯥꯔꯕꯣ?" "ꯀꯩꯒꯤ ꯋꯥꯗꯣꯏꯅꯣ ꯇꯥ ꯕꯨꯡꯆꯥ? ꯑꯃꯗꯤ ꯏꯃꯥꯅ ꯑꯩꯕꯨ ꯑꯁꯨꯛ ꯂꯨꯅ ꯅꯨꯡꯁꯤꯅ ꯊꯝꯕꯤꯔꯤꯁꯤꯗꯤ, ꯁꯤꯗꯒꯤ ꯍꯦꯟꯅ ꯅꯨꯡꯉꯥꯏꯕ ꯀꯩꯁꯨ ꯂꯩꯇꯦ꯫" "ꯐꯖꯕꯤ, ꯅꯪꯒꯨꯝꯕꯤ ꯊꯃꯣꯏ ꯁꯦꯡꯕꯤ ꯑꯃ ꯑꯩꯒꯤ ꯑꯣꯏꯅ ꯐꯪꯖꯕꯁꯦ ꯑꯩꯁꯦ ꯀꯌꯥꯗ ꯂꯥꯏꯕꯛ ꯐꯔꯕ꯫ ꯑꯗꯣ ꯏꯇꯥꯎ ꯊꯦꯝꯕꯒ ꯊꯣꯏꯕꯤꯒꯗꯣ ꯑꯌꯥꯝꯕ ꯃꯇꯝꯗ ꯈꯠꯅꯗꯨꯅꯇ ꯂꯩ ꯍꯥꯏ꯫ ꯀꯃꯥꯏꯅ ꯇꯧꯔꯤꯕꯖꯥꯠꯅꯣ ꯈꯪꯗꯦ꯫" "ꯀꯩꯒꯤ ꯑꯣꯏꯔꯖꯥꯠꯅꯣ? ꯑꯗꯨꯗꯤ ꯏꯇꯥ ꯊꯣꯏꯕꯤꯗꯣ ꯅꯨꯡꯉꯥꯏꯇꯦꯗ꯫ ꯃꯥꯕꯨ ꯌꯥꯝ ꯋꯥꯔꯝꯃꯗ꯭ꯔꯣ?" "ꯌꯥꯔꯦꯁꯦ, ꯃꯣꯏ ꯃꯣꯏ ꯊꯣꯛꯄ ꯍꯥꯏꯗꯨꯅꯤ꯫ ꯈꯜꯂꯨꯔꯅꯨ, ꯀꯩꯝꯇ ꯈꯜꯂꯨꯔꯅꯨ꯫ ꯑꯗꯣ ꯑꯩꯈꯣꯏꯗꯤ ꯉꯁꯤꯗꯤ ꯀꯩ ꯏꯟꯁꯥꯡ ꯊꯣꯡꯁꯦꯕ?" "ꯏꯃꯥꯗ ꯑꯝꯇ ꯍꯪꯉꯨꯈꯤꯒꯦ, ꯑꯗꯨꯒ ꯏꯃꯥꯅ ꯆꯥꯅꯤꯡꯕꯗꯣ ꯑꯗꯨ ꯑꯣꯏꯅ ꯊꯣꯡꯉꯒꯦ ꯇꯥ ꯕꯨꯡꯆꯥ꯫" "ꯍꯣꯏ, ꯍꯣꯏ, ꯇꯧꯖꯔꯨꯔꯣ ꯑꯗꯨꯗꯤ꯫" ꯐꯖꯕꯤꯁꯨ ꯆꯪꯈ꯭ꯔꯦ꯫ ꯁꯣꯝꯗꯅ ꯊꯣꯏꯕꯤꯒꯤ ꯃꯇꯩ ꯃꯅꯥꯎꯗꯨ ꯅꯣꯡꯃ ꯅꯣꯡꯃꯒꯤ ꯑꯁꯨꯝ ꯑꯁꯨꯝ ꯈꯠꯅꯕ ꯍꯦꯟꯖꯤꯜꯂꯛꯂꯝꯃꯤ꯫ ꯅꯣꯡꯃꯁꯨ ꯊꯣꯏꯕꯤ ꯑꯃꯗꯤ ꯊꯦꯝꯕ ꯌꯥꯝ ꯀꯟꯅ ꯈꯠꯅꯔꯝꯃꯤ꯫ ꯊꯦꯝꯕꯅ ꯊꯣꯏꯕꯤꯕꯨꯁꯨ ꯌꯥꯝꯅ ꯐꯨꯔꯝꯃꯤ꯫ ꯊꯣꯏꯕꯤꯁꯨ ꯁꯥꯎꯃꯟꯕꯗꯒꯤ ꯋꯥꯈꯜ ꯈꯟꯊꯗꯅ ꯃꯥꯅ ꯇꯧꯈꯤꯕ ꯐꯠꯇꯕꯁꯤꯡ ꯑꯗꯨ ꯂꯣꯏꯅ ꯍꯥꯏꯗꯣꯔꯛꯂꯝꯃꯤ꯫ ꯊꯦꯝꯕꯁꯨ ꯋꯥꯁꯤꯡ ꯑꯗꯨ ꯇꯥꯕꯗ ꯃꯍꯥꯛ ꯍꯦꯟꯅ ꯍꯦꯟꯅ ꯁꯥꯎꯔꯛꯂꯝꯃꯤ꯫ ꯊꯣꯏꯕꯤꯗꯨ ꯃꯌꯨꯝꯗ ꯂꯩꯕ ꯌꯥꯔꯣꯏ ꯍꯥꯏꯅ ꯐꯨꯔꯝꯃꯤ꯫ ꯐꯨꯕꯗꯨ ꯈꯥꯡꯕ ꯉꯝꯗ꯭ꯔꯗꯨꯅ ꯊꯣꯏꯕꯤꯗꯨ ꯌꯨꯝꯗꯨꯗꯒꯤ ꯆꯦꯟꯊꯣꯛꯈꯤꯔꯝꯃꯤ꯫ ꯊꯣꯏꯕꯤ ꯀꯞꯅ ꯀꯞꯅ, "ꯇꯥ ꯕꯨꯡꯆꯥ, ꯑꯩꯁꯦ ꯅꯉꯣꯟꯗ ꯂꯩꯖꯔꯝꯂꯕꯗꯤ ꯅꯨꯡꯉꯥꯏꯅ ꯂꯩꯔꯝꯒꯗꯕꯅꯤ꯫ ꯑꯩꯅ ꯑꯍꯦꯟꯕ ꯄꯥꯝꯂꯨꯕꯅ ꯍꯤꯡꯆꯥꯕꯁꯦ ꯇꯥ ꯕꯨꯡꯆꯥꯗꯒꯤ ꯍꯦꯟꯕꯅꯤ ꯈꯟꯗꯨꯅ ꯇꯥ ꯕꯨꯡꯆꯥꯕꯨ ꯃꯤꯔꯥꯏꯔꯝꯕꯅꯦ, ꯑꯩꯅ ꯃꯤꯔꯥꯏꯔꯨꯕꯅꯦ꯫" ꯊꯦꯝꯕꯅ, "ꯐꯖꯕꯤ, ꯑꯩꯅ ꯅꯪꯒꯤ ꯅꯐꯝꯗ ꯀꯌꯥꯗ ꯂꯥꯟꯈ꯭ꯔꯕ? ꯑꯍꯦꯟꯕꯗ ꯄꯥꯝꯃꯤ ꯂꯤꯟ ꯑꯃꯣꯝꯁꯦ ꯃꯥꯒꯤ ꯃꯍꯨꯗ ꯑꯩꯅ ꯄꯪꯊꯔꯨꯔꯦ꯫ ꯑꯩ ꯃꯤꯀꯞ ꯊꯣꯛꯂꯦ꯫ ꯑꯩꯅ ꯃꯤꯀꯞ ꯊꯣꯛꯂꯛꯄ ꯃꯇꯝꯁꯤꯗꯗꯤ ꯅꯪꯗꯤ ꯂꯝꯂꯥꯟꯕ ꯀꯅꯥꯒꯤ ꯑꯣꯏꯔꯝꯂꯦ?" ꯑꯁꯨꯝꯅ ꯍꯥꯏꯗꯨꯅ ꯊꯦꯝꯕꯁꯨ ꯀꯞꯂꯝꯃꯤ꯫ ꯑꯍꯦꯟꯕꯗ ꯄꯥꯝꯕ ꯃꯤꯒꯤ ꯅꯨꯡꯉꯥꯏꯕ ꯎꯕ ꯌꯥꯗꯕꯤ ꯊꯣꯏꯕꯤꯅꯤ꯫ ꯃꯍꯥꯛ ꯐꯠꯇ ꯋꯥꯈꯜ ꯑꯃ ꯑꯃꯨꯛ ꯈꯜꯂꯛꯂꯝꯃꯤ꯫ ꯅꯨꯃꯤꯠ ꯈꯨꯗꯤꯡꯒꯤ ꯕꯨꯡꯆꯥꯒꯤ ꯊꯣꯡꯒꯥꯜ ꯃꯄꯥꯗ ꯃꯁꯛ ꯂꯣꯠꯇꯨꯅ ꯐꯖꯕꯤ ꯂꯩꯇꯕ ꯇꯟꯖꯥ ꯉꯥꯏꯔꯝꯃꯤ꯫ "ꯅꯨꯄꯥ, ꯑꯩ ꯏꯄꯥꯝꯗ ꯆꯠꯇꯕꯁꯨ ꯀꯨꯏꯔꯦ꯫ ꯉꯁꯤꯗꯤ ꯏꯄꯥꯝꯗ ꯆꯠꯂꯨꯒꯦ꯫ ꯏꯃꯥꯒ ꯆꯠꯃꯤꯟꯅꯔꯨꯒꯦ꯫ ꯏꯃꯥꯅꯁꯨ ꯆꯠꯂꯨꯁꯤ ꯍꯥꯏꯌꯦ꯫" "ꯍꯣꯏ, ꯍꯣꯏ, ꯆꯠꯂꯨꯔꯣ꯫ ꯑꯁꯣꯝꯒꯤ ꯏꯃꯥꯒꯤ ꯑꯋꯥꯠ ꯑꯄꯥ ꯂꯣꯏꯅꯃꯛ ꯌꯦꯡꯁꯤꯜꯂꯝꯃꯨꯀꯣ꯫ ꯌꯥꯔꯒꯗꯤ ꯁꯤꯗ ꯄꯨꯟꯅ ꯂꯩꯕꯒꯤ ꯋꯥꯁꯨ ꯍꯥꯏꯔꯝꯃꯨ꯫ ꯑꯗꯨꯒꯅꯦ, ꯁꯦꯜ ꯂꯩꯕꯗꯣ ꯈꯔ ꯄꯨꯗꯨꯅ ꯏꯃꯥꯒꯤ ꯑꯆꯥ ꯑꯊꯛꯁꯨ ꯈꯔ ꯂꯩꯕꯤꯔꯝꯃꯨ꯫" ꯐꯖꯕꯤ ꯃꯄꯨꯔꯣꯏꯕꯒꯤ ꯋꯥꯗꯨ ꯇꯥꯕꯗ ꯍꯔꯥꯎꯅ, "ꯍꯣꯏ ꯅꯨꯄꯥ꯫" ꯐꯖꯕꯤꯒ ꯃꯅꯦꯝꯒꯁꯨ ꯃꯄꯥꯝꯗ ꯆꯠꯈꯤꯔꯝꯃꯤ꯫ ꯃꯈꯣꯏ ꯍꯦꯛ ꯆꯠꯈꯤꯕ ꯎꯕꯒ ꯊꯣꯏꯕꯤꯁꯨ ꯕꯨꯡꯆꯥꯒꯤ ꯃꯅꯥꯛ ꯇꯝꯅ ꯆꯪꯂꯛꯂꯝꯃꯤ꯫ ꯕꯨꯡꯆꯥ ꯉꯛꯅ, "ꯀꯔꯤ ꯂꯩꯔꯦ ꯊꯣꯏꯕꯤ? ꯅꯪꯅ ꯊꯥꯖꯗꯅ ꯃꯐꯝꯁꯤꯗ ꯂꯥꯛꯄꯗꯤ?" "ꯇꯥ ꯕꯨꯡꯆꯥ, ꯑꯩ ꯇꯥ ꯕꯨꯡꯆꯥꯗ ꯑꯩꯒꯤ ꯑꯁꯦꯡꯕ ꯋꯥꯔꯤꯁꯦ ꯂꯤꯖꯒꯦ ꯍꯥꯏꯗꯨꯅ ꯆꯪꯂꯛꯂꯤꯕꯅꯤ꯫" "ꯃꯗꯨꯒꯤ ꯃꯇꯝ ꯍꯧꯖꯤꯛꯇꯤ ꯅꯠꯇ꯭ꯔꯦ꯫ ꯌꯨꯝꯁꯤꯗ ꯏꯊꯟꯇꯅ ꯂꯩꯔꯤꯕꯁꯦ ꯃꯤꯅ ꯎꯔꯒꯁꯨ ꯐꯖꯗꯦ꯫ ꯆꯠꯂꯣ, ꯅꯪꯁꯨ ꯌꯨꯝꯗ ꯍꯜꯂꯣ꯫ ꯂꯥꯛꯀꯦ ꯍꯥꯏꯔꯕꯁꯨ ꯅꯣꯡꯃ ꯐꯖꯕꯤ ꯂꯩꯕ ꯃꯇꯝꯗ ꯑꯣꯏꯅ ꯂꯥꯛꯑꯣ꯫" ꯊꯣꯏꯕꯤ ꯀꯞꯁꯤꯟꯅꯗꯨꯅ, "ꯑꯩ ꯈꯪꯉꯤ, ꯇꯥ ꯕꯨꯡꯆꯥ, ꯑꯩ ꯈꯪꯉꯤ꯫ ꯑꯩꯒꯤ ꯊꯃꯣꯏꯒꯤ ꯑꯁꯦꯡꯕ ꯋꯥꯁꯦ ꯇꯥꯕꯤꯅꯕ ꯀꯅꯥꯁꯨ ꯂꯩꯔꯣꯏ ꯍꯥꯏꯕ ꯑꯩ ꯈꯪꯉꯤ꯫" "ꯑꯗꯨꯒꯤ ꯅꯠꯇꯦ ꯊꯣꯏꯕꯤ, ꯌꯨꯝꯁꯦ ꯃꯤ ꯂꯩꯇꯦ꯫ ꯃꯤꯒꯤ ꯃꯃꯥꯡꯗ ꯐꯖꯗꯦ ꯍꯥꯏꯕꯅꯤ꯫ ꯐꯔꯦ, ꯅꯪꯅ ꯑꯗꯨ ꯌꯧꯅ ꯅꯨꯡꯉꯥꯏꯇ꯭ꯔꯗꯤ ꯍꯥꯏꯔꯣ, ꯅꯪꯅ ꯍꯥꯏꯒꯦ ꯈꯜꯂꯤꯕꯗꯣ꯫" "ꯇꯥ ꯕꯨꯡꯆꯥ, ꯑꯩꯗꯤ ꯇꯥ ꯕꯨꯡꯆꯥꯅ ꯍꯜꯂꯛꯄꯗꯣ ꯌꯥꯝ ꯋꯥꯅ ꯉꯥꯏꯈꯤꯕꯅꯤ꯫ ꯑꯗꯨꯕꯨ ꯐꯖꯕꯤꯅ ꯊꯪꯅꯕ ꯈꯨꯜꯗꯒꯤ ꯑꯇꯣꯞꯄ ꯅꯨꯄꯥ ꯑꯃ ꯈꯪꯅꯔꯛꯂꯦ ꯍꯥꯏꯅ ꯑꯩꯅ ꯈꯪꯕꯗꯒꯤ ꯇꯥ ꯊꯦꯝꯕꯒꯤ ꯌꯨꯝꯗ ꯄꯥꯎꯁꯦ ꯑꯩꯅ ꯇꯝꯕ ꯂꯥꯛꯄꯅꯤ꯫ ꯑꯗꯨꯗ ꯇꯥ ꯊꯦꯝꯕꯅ ꯑꯩꯕꯨ ꯅꯝꯗꯅ ꯐꯥꯕꯤꯗꯨꯅ ꯏꯁꯥꯅ ꯌꯥꯅ ꯌꯥꯅ ꯂꯨꯍꯣꯡꯈꯤꯕꯅꯤ, ꯇꯥ ꯕꯨꯡꯆꯥ꯫" ꯕꯨꯡꯆꯥ ꯀꯔꯦꯝꯅꯅ ꯅꯣꯛꯇꯨꯅ, "ꯑꯗꯨ ꯀꯩꯗꯧꯔꯒꯦ ꯊꯣꯏꯕꯤ? ꯑꯗꯨ ꯍꯧꯖꯤꯛꯇꯤ ꯍꯧꯈ꯭ꯔꯦ꯫ ꯄꯨꯝꯅꯃꯛ ꯂꯥꯏꯕꯛꯀꯤ ꯋꯥꯅꯤ꯫ ꯅꯪꯁꯨ ꯏꯇꯥꯎ ꯊꯦꯝꯕꯒ ꯄꯨꯟꯁꯤ ꯂꯝꯕꯤ ꯆꯠꯃꯤꯟꯅꯧ ꯇꯝꯂꯝꯂꯕꯅꯤ꯫ ꯑꯩꯁꯨ ꯐꯖꯕꯤꯒ ꯃꯥꯒ ꯇꯝꯂꯝꯕꯅ ꯍꯧꯖꯤꯛꯇꯤ ꯑꯩꯈꯣꯏ ꯅꯨꯡꯁꯤꯅꯅ ꯂꯩꯃꯤꯟꯅꯔꯤꯕꯁꯤꯅꯤ꯫ ꯅꯪꯁꯨ ꯊꯦꯝꯕꯒ ꯅꯨꯡꯁꯤꯅꯅ ꯂꯩ ꯍꯥꯏꯅ ꯑꯗꯨꯝ ꯇꯥꯏ꯫ ꯅꯨꯡꯉꯥꯏ ꯂꯩꯌꯨ ꯏꯆꯟꯁꯤꯗꯤ꯫" "ꯇꯥ ꯕꯨꯡꯆꯥ, ꯑꯩꯗꯤ ꯅꯨꯡꯉꯥꯏꯇꯦ꯫ ꯑꯩꯒꯤ ꯅꯨꯄꯥꯅ ꯑꯩꯕꯨ ꯅꯨꯃꯤꯠ ꯈꯨꯗꯤꯡꯒꯤ ꯑꯣꯠꯄ ꯅꯩꯕ ꯑꯗꯨꯃꯛ ꯇꯧꯗꯨꯅ ꯂꯩ꯫ ꯑꯩ ꯌꯥꯝꯅ ꯋꯥꯔꯦ ꯇꯥ ꯕꯨꯡꯆꯥ, ꯑꯩ ꯌꯥꯝꯅ ꯋꯥꯏ꯫" "ꯃꯔꯝ ꯂꯩꯇꯅ ꯅꯨꯄꯤꯕꯨ ꯑꯣꯠꯄ ꯅꯩꯕ ꯍꯦꯛꯇ ꯇꯧꯕ ꯌꯥꯕ꯭ꯔꯅꯦ?" ꯑꯩꯅꯕꯨ ꯀꯔꯤ ꯑꯀꯥꯏꯕ ꯑꯔꯥꯟꯕ ꯇꯧꯗꯣꯏꯅꯣ ꯇꯥꯕꯨꯡꯆꯥ? ꯑꯩ ꯌꯥꯝꯅ ꯋꯥꯔꯦ꯫ ꯑꯩꯕꯨ ꯇꯥꯕꯨꯡꯆꯥꯅ ꯑꯃꯨꯛꯇ ꯅꯨꯡꯁꯤꯕꯤꯌꯨ꯫" "ꯀꯔꯤ? ꯍꯦ, ꯊꯣꯏꯕꯤ, ꯅꯪ ꯌꯥꯝ ꯊꯨꯅ ꯆꯠꯈ꯭ꯔꯣ꯫ ꯆꯠꯂꯣ꯫" "ꯑꯩ ꯆꯠꯂꯣꯏ ꯇꯥꯕꯨꯡꯆꯥ꯫ ꯇꯥꯕꯨꯡꯆꯥꯅ ꯑꯩꯕꯨ ꯅꯨꯡꯁꯤꯕꯤꯔꯛꯄ ꯉꯥꯏꯗꯨꯅ ꯃꯐꯝꯁꯤꯗ ꯑꯩ ꯑꯗꯨꯃꯛ ꯂꯦꯡꯗꯅ ꯂꯩꯒꯅꯤꯌꯦ꯫ ꯑꯩ ꯂꯩꯒꯅꯤ꯫" ꯕꯨꯡꯆꯥ ꯁꯥꯎꯅ, "ꯅꯪꯅ ꯑꯌꯥꯕ ꯃꯤꯗ ꯑꯣꯏꯗ ꯄꯥꯗ ꯈꯔ ꯍꯥꯏꯖꯤꯜꯂꯒ ꯅꯇꯥ ꯇꯧꯕꯗꯣ ꯑꯩꯉꯣꯟꯗ ꯌꯥꯅꯤ ꯈꯟꯒꯅꯨ꯫ ꯆꯠꯂꯣ꯫ ꯅꯁꯛꯇꯨ ꯐꯥꯎꯕ ꯑꯩꯅ ꯌꯦꯡꯅꯤꯡꯗ꯭ꯔꯦ꯫ ꯑꯗꯨꯒ ꯁꯤꯃꯁꯨ ꯈꯪꯉꯨ, ꯑꯩꯒꯤ ꯐꯖꯕꯤꯗꯤ ꯅꯪꯒꯨꯝꯕ ꯑꯍꯦꯟꯕ ꯄꯥꯝꯕ ꯅꯠꯇꯦ꯫ ꯅꯔꯝ ꯆꯠꯇꯨꯅ ꯑꯣꯏꯔꯝꯒꯅꯤ ꯏꯇꯥꯎꯅ ꯅꯪꯕꯨ ꯅꯨꯃꯤꯠ ꯈꯨꯗꯤꯡꯒꯤ ꯐꯨꯔꯤꯕꯗꯣ꯫" "ꯇꯥꯕꯨꯡꯆꯥ, ꯅꯪꯃꯛꯅ ꯑꯗꯨꯝꯅ ꯑꯩꯉꯣꯟꯗ ꯍꯥꯏꯔꯕ?" "ꯍꯥꯏꯔꯤꯕꯁꯤ ꯋꯥꯠꯂꯕꯅꯤ꯫ ꯅꯪꯒꯤ ꯅꯑꯣꯡꯗꯨꯅ ꯉꯥꯡꯕꯅꯤ꯫ ꯆꯠꯂꯣ, ꯁ꯭ꯋꯥꯏꯗ ꯀꯨꯏꯅ ꯂꯩꯔꯅꯨ꯫ ꯅꯁꯛꯇꯨ ꯎꯕꯗ ꯃꯪꯒꯣꯜ ꯑꯣꯏꯔꯣꯏ꯫" ꯑꯁꯨꯝꯅ ꯊꯤꯅ ꯆꯩꯕꯗꯒꯤ ꯊꯣꯏꯕꯤ ꯃꯥꯅ ꯇꯧꯔꯨꯕ ꯐꯠꯇꯕꯁꯤꯡ ꯑꯗꯨ ꯃꯥꯅ ꯈꯪꯖꯔꯛꯄꯒꯨꯝ ꯇꯧꯔꯛꯂꯝꯃꯤ꯫ ꯑꯍꯦꯟꯕꯗ ꯄꯥꯝꯂꯨꯕ ꯊꯣꯏꯕꯤꯗꯨ ꯍꯧꯖꯤꯛꯇꯤ ꯃꯥꯒꯤꯅꯤ ꯍꯥꯏꯕꯗ ꯀꯅꯥꯁꯨ ꯂꯩꯇ꯭ꯔꯦ꯫ ꯐꯖꯕꯤ ꯑꯃꯗꯤ ꯕꯨꯡꯆꯥꯗꯤ ꯌꯥꯝ ꯅꯨꯡꯉꯥꯏꯅ ꯄꯥꯟꯈꯤꯔꯝꯃꯤ, ꯑꯗꯨꯒ ꯑꯍꯦꯟꯕ ꯄꯥꯝꯕ ꯊꯣꯏꯕꯤꯒ ꯃꯤꯒꯤ ꯋꯥ ꯌꯥꯝꯅ ꯊꯥꯖꯔꯨꯕ ꯊꯦꯝꯕꯒꯗꯤ ꯀꯥꯡꯈꯣꯡ ꯆꯥꯏꯕ, ꯇꯣꯈꯥꯏꯕ ꯄꯨꯟꯁꯤ ꯍꯥꯏꯕꯗꯨ ꯑꯣꯏꯈꯤꯔꯝꯃꯤ꯫ ꯊꯣꯏꯕꯤ ꯑꯗꯨꯕꯨ ꯃꯄꯥꯝꯗ ꯂꯩꯈꯤꯔꯝꯃꯤ꯫ ꯊꯦꯝꯕꯅꯁꯨ ꯑꯃꯨꯛ ꯍꯟꯅ ꯊꯣꯏꯕꯤꯕꯨ ꯀꯧꯕ ꯆꯠꯂꯨꯗ꯭ꯔꯦ꯫